الحمد لله، الحمد لله رب العالمين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. وقضى ربك ألا تعبدوا إلا إياه وبالوالدين إحسانا، إما يبلغن عندك الكبر أحدهما أو كلاهما فلا تقل لهما أف ولا تنهرهما وقل لهما قولا كريما. صدق الله العظيم. ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯒꯤ ꯌꯥꯝꯅ ꯆꯥꯎꯔꯕ ꯏꯍꯁꯥꯟꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯄꯨ ꯃꯍꯥꯛꯀꯤ ꯔꯍꯃꯨ ꯀꯔꯝꯗꯒꯤ, ꯃꯍꯥꯛꯀꯤ ꯅꯨꯡꯁꯤꯕ ꯃꯤꯠꯌꯦꯡꯗꯒꯤ ꯑꯩꯈꯣꯏꯅ ꯍꯥꯏꯔꯨꯕ ꯅꯤꯔꯨꯕ ꯅꯥꯏꯗꯅ ꯑꯩꯈꯣꯏꯕꯨ ꯑꯜꯂꯥꯍ ꯇꯥꯂꯥꯅ ꯃꯈꯂꯨꯛ ꯈꯨꯗꯤꯡꯃꯛꯇꯒꯤ ꯈꯟꯒꯠꯄꯤꯔꯦ ꯍꯥꯏꯔꯒ ꯏꯟꯁꯥꯟ ꯑꯣꯏꯅ ꯁꯦꯝꯕꯤꯔꯤ꯫ ꯍꯥꯏꯔꯤꯕ ꯏꯟꯁꯥꯟ ꯑꯁꯤ ꯑꯜꯂꯥꯍ ꯇꯥꯂꯥꯅ ꯁꯦꯝꯕꯤꯔꯛꯂꯤꯕ ꯃꯈꯂꯨꯛ ꯈꯨꯗꯤꯡꯃꯛꯇꯒꯤ ꯈ꯭ꯋꯥꯏꯗꯒꯤ ꯍꯦꯟꯅ ꯐꯕ ꯃꯈꯂꯨꯛꯅꯤ꯫ ꯑꯗꯨꯒ ꯑꯜꯂꯥꯍ ꯇꯥꯂꯥꯅ ꯗꯨꯅꯤꯌꯥꯗ ꯁꯦꯝꯕꯤꯔꯛꯂꯤꯕ ꯃꯈꯂꯨꯛ ꯈꯨꯗꯤꯡꯃꯛ ꯑꯁꯤꯅ ꯏꯟꯁꯥꯟ ꯃꯤꯑꯣꯏꯕ ꯑꯩꯈꯣꯏꯒꯤꯗꯃꯛꯇ ꯁꯦꯝꯕꯤꯈꯤꯕꯅꯤ꯫ ꯑꯗꯨꯒ ꯑꯜꯂꯥꯍ ꯇꯥꯂꯥꯅ ꯏꯟꯁꯥꯟ ꯃꯤꯑꯣꯏꯕ ꯑꯩꯈꯣꯏꯕꯨ ꯗꯨꯅꯤꯌꯥꯗ ꯊꯥꯕꯤꯔꯛꯄꯅ ꯑꯜꯂꯥꯍ ꯇꯥꯂꯥꯒꯤ ꯏꯕꯥꯗꯠ ꯑꯃꯗꯤ ꯑꯜꯂꯥꯍꯒꯤ ꯑꯄꯥꯝꯕꯗ ꯄꯨꯟꯁꯤ ꯂꯦꯜꯂꯛꯅꯤꯡꯉꯥꯏꯒꯤꯗꯃꯛꯇ ꯑꯜꯂꯥꯍꯅ ꯑꯩꯈꯣꯏꯕꯨ ꯊꯥꯕꯤꯔꯛꯈꯤꯕꯅꯤ꯫ ꯃꯨꯍꯇꯔꯝ ꯍꯖꯔꯥꯠ, ꯑꯩꯈꯣꯏꯁꯤꯡꯒꯤ ꯃꯅꯨꯡꯗꯒꯤ ꯉꯁꯤ ꯐꯥꯎꯕꯗ ꯀꯅꯥ ꯑꯃ ꯐꯥꯎꯕꯅ ꯑꯜꯂꯥꯍ ꯇꯕꯥꯔꯛ ꯋ ꯇꯥꯂꯥꯗ ꯗꯔꯈꯥꯁ ꯄꯤꯔꯨꯕꯁꯨ ꯂꯩꯇꯦ, ꯍꯥꯏꯖꯔꯨꯕꯁꯨ ꯂꯩꯇꯦ, ꯀꯦ ꯑꯩꯈꯣꯏꯕꯨ ꯃꯨꯁꯜꯃꯥꯟꯒꯤ ꯌꯨꯝꯗ ꯄꯣꯛꯍꯟꯕꯤꯌꯨ, ꯏꯃꯥꯟ ꯐꯪꯍꯟꯕꯤꯌꯨ ꯍꯥꯏꯅ ꯑꯜꯂꯥꯍꯗ ꯑꯩꯈꯣꯏꯅ ꯍꯥꯏꯔꯨꯕ ꯅꯤꯔꯨꯕ ꯑꯃ ꯐꯥꯎꯕ ꯂꯩꯇꯅ, ꯑꯜꯂꯥꯍꯅ ꯑꯩꯈꯣꯏꯕꯨ ꯅꯨꯡꯁꯤꯕꯤꯕꯗꯒꯤ ꯑꯜꯂꯥꯍꯅ ꯑꯩꯈꯣꯏꯕꯨ ꯏꯃꯥꯟ ꯋꯥꯂꯥꯒꯤ ꯌꯨꯝꯗ ꯄꯣꯛꯍꯟꯕꯤꯔꯦ꯫ ꯅꯨꯡꯁꯤꯖꯔꯕ ꯍꯖꯔꯥꯠꯁꯤꯡ, ꯉꯁꯤ ꯑꯩꯈꯣꯏꯗ ꯏꯃꯥꯟ ꯑꯁꯤ ꯌꯥꯝꯅ ꯂꯥꯏꯅ ꯑꯃꯗꯤ ꯏꯃꯥꯒꯤ ꯇꯝꯄꯥꯛꯇꯒꯤ ꯐꯪꯂꯛꯈꯤꯕ ꯑꯣꯏꯕꯅ, ꯃꯁꯤꯒꯤ ꯃꯇꯤꯛ ꯃꯒꯨꯟ ꯑꯩꯈꯣꯏꯗ ꯀꯔꯤꯁꯨ ꯂꯩꯇꯅ ꯎꯔꯤ꯫ ꯀꯔꯤꯒꯨꯝꯕ ꯑꯩꯈꯣꯏꯁꯤ ꯑꯇꯣꯞꯄ ꯒꯩꯔꯒꯤ ꯌꯨꯝꯗ ꯄꯣꯛꯂꯝꯕ ꯇꯥꯔꯕꯗꯤ, ꯑꯜꯂꯥꯍꯅ ꯊꯣꯛꯍꯟꯗꯕꯗꯤ ꯑꯣꯏꯁꯅꯨ, ꯃꯗꯨꯕꯨ ꯑꯩꯈꯣꯏꯗꯤ ꯀꯔꯝꯕ ꯍꯥꯂꯠꯇ ꯂꯦꯜꯂꯨꯒꯅꯤ? ꯑꯗꯨ ꯄꯨꯝꯅꯃꯛꯇꯒꯤ ꯑꯩꯈꯣꯏꯕꯨ ꯑꯜꯂꯥꯍꯅ ꯀꯟꯕꯤꯗꯨꯅ ꯃꯣꯃꯤꯟ ꯃꯨꯁꯜꯃꯥꯟ ꯑꯣꯏꯅ ꯁꯦꯝꯕꯤꯔꯦ, ꯑꯃꯗꯤ ꯏꯟꯁꯥꯟ ꯃꯤꯑꯣꯏꯕ ꯑꯃꯒꯤ ꯖꯔꯨꯔꯠ ꯑꯣꯏꯕ ꯈꯨꯗꯤꯡꯃꯛꯁꯨ ꯑꯜꯂꯥꯍꯅ ꯑꯩꯈꯣꯏꯗ ꯄꯤꯕꯤꯔꯤ꯫ ꯈꯨꯗꯝ ꯑꯣꯏꯅ ꯍꯥꯏꯔꯕꯗ, ꯑꯜꯂꯥꯍꯅ ꯑꯩꯈꯣꯏꯒꯤ ꯃꯤꯠ ꯄꯤꯅꯕꯤꯔꯤ, ꯈꯣꯡ ꯄꯤꯅꯕꯤꯔꯤ, ꯈꯨꯠ ꯄꯤꯅꯕꯤꯔꯤ, ꯅꯥꯇꯣꯟ ꯄꯤꯅꯕꯤꯔꯤ, ꯆꯤꯟ ꯄꯤꯅꯕꯤꯔꯤ, ꯂꯣꯟ ꯊꯣꯛꯍꯜꯂꯤ, ꯅꯥꯀꯣꯡ ꯇꯥꯍꯜꯂꯤ꯫ ꯄꯨꯝꯅꯃꯛ ꯑꯁꯤꯁꯨ ꯑꯜꯂꯥꯍꯅ ꯑꯩꯈꯣꯏꯗ ꯍꯥꯏꯕ ꯅꯤꯕ ꯅꯥꯏꯗꯅ ꯄꯨꯝꯅꯃꯛ ꯄꯤꯔꯛꯈꯤꯕ ꯉꯥꯛꯇꯅꯤ꯫ ꯃꯣꯍꯇꯔꯝ ꯍꯖꯔꯥꯠ, ꯉꯁꯤꯒꯤ ꯆꯥꯎꯈꯠꯂꯛꯂꯕ ꯃꯇꯝ ꯑꯁꯤꯗ ꯂꯥꯞꯅ ꯌꯦꯡꯕ ꯃꯇꯝꯗꯗꯤ ꯑꯩꯈꯣꯏꯅ ꯈꯨꯗꯤꯡꯃꯛ ꯑꯁꯤ ꯂꯣꯏꯅꯃꯛ ꯐꯖꯅ ꯎꯏ꯫ ꯅꯛꯆꯜꯂꯨꯕ ꯃꯇꯝꯗꯗꯤ ꯑꯃꯅ ꯑꯃꯒꯤ ꯄꯦꯟꯗꯕ, ꯑꯃꯅ ꯑꯃꯒꯤ ꯁꯤꯀꯥꯌꯠ ꯉꯥꯛꯇꯅ ꯉꯥꯏꯔꯕ ꯗꯨꯅꯤꯌꯥꯅꯤ꯫ ꯅꯨꯡꯁꯤꯖꯔꯕ ꯍꯖꯔꯥꯠꯁꯤꯡ, ꯍꯥꯏꯕꯗꯤ ꯂꯥꯞꯅ ꯌꯦꯡꯕ ꯃꯇꯝꯗꯗꯤ ꯄꯨꯝꯅꯃꯛ ꯏꯐ ꯐꯖꯅ ꯎꯒꯅꯤ, ꯑꯗꯨꯒ ꯅꯛꯆꯜꯂꯨꯕ ꯃꯇꯝꯗꯗꯤ ꯑꯃꯒꯤ ꯑꯃꯒꯤ ꯄꯦꯟꯗꯕꯅ ꯊꯜꯂꯕ ꯗꯨꯅꯤꯌꯥꯅꯤ꯫ ꯉꯁꯤ ꯅꯤꯡꯊꯧꯗ ꯄ꯭ꯔꯖꯥꯁꯤꯡꯅ ꯄꯦꯟꯗꯦ, ꯄ꯭ꯔꯖꯥꯁꯤꯡꯗ ꯅꯤꯡꯊꯧꯅ ꯄꯦꯟꯗꯦ꯫ ꯑꯗꯨꯃꯥꯏꯅ ꯇꯧꯗꯅ ꯃꯃꯥ ꯃꯄꯥꯁꯤꯡꯅ ꯃꯆꯥꯁꯤꯡꯗꯒꯤ ꯄꯦꯟꯗꯦ, ꯃꯆꯥꯁꯤꯡꯅꯁꯨ ꯃꯃꯥ ꯃꯄꯥꯗ ꯄꯦꯟꯗꯦ꯫ ꯑꯗꯨꯃꯥꯏꯅ ꯇꯧꯗꯅ ꯅꯨꯡꯁꯤꯖꯔꯕ ꯍꯖꯔꯥꯠꯁꯤꯡ, ꯄꯦꯟꯗꯕꯒꯤ ꯄꯦꯟꯗꯕꯇꯅ ꯊꯜꯂꯕ ꯗꯨꯅꯤꯌꯥ ꯑꯁꯤꯗ ꯑꯩꯈꯣꯏ ꯀꯔꯝꯅ ꯀꯔꯝꯕ ꯃꯑꯣꯡꯗ ꯄꯨꯟꯁꯤ ꯂꯦꯜꯂꯒ ꯑꯩꯈꯣꯏꯒꯤ ꯇꯦꯜꯂꯕ ꯄꯨꯟꯁꯤ ꯑꯁꯤ ꯑꯜꯂꯥꯍꯒꯤ ꯃꯃꯥꯡꯗ ꯍꯜꯂꯨꯒꯅꯤ ꯍꯥꯏꯕ ꯑꯁꯤ ꯑꯩꯈꯣꯏꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯄꯨꯝꯅꯃꯛ ꯇꯥꯛꯂꯝꯂꯕꯅꯤ꯫ ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯅ ꯑꯩꯈꯣꯏꯕꯨ ꯗꯨꯅꯤꯌꯥꯗ ꯂꯥꯛꯅꯤꯡꯉꯥꯏꯒꯤꯗꯃꯛꯇ, ꯗꯨꯅꯤꯌꯥꯗ ꯑꯩꯈꯣꯏꯕꯨ ꯊꯥꯔꯛꯅꯤꯡꯉꯥꯏꯒꯤꯗꯃꯛꯇ ꯖꯤꯁ ꯆꯤꯖꯀꯤ ꯑꯜꯂꯥꯍꯅ ꯃꯇꯦꯡ ꯂꯧꯔꯒ ꯑꯩꯈꯣꯏꯕꯨ ꯗꯨꯅꯤꯌꯥꯗ ꯂꯥꯛꯍꯟꯈ꯭ꯔꯤꯕ ꯑꯁꯤꯗꯤ ꯑꯩꯈꯣꯏꯒꯤ ꯏꯃꯥ ꯕꯕꯥꯅꯤ꯫ ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯒꯤ ꯃꯇꯨꯡꯗ, ꯑꯜꯂꯥꯍ ꯑꯃꯗꯤ ꯃꯍꯥꯛꯀꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯨꯡꯗ ꯑꯩꯈꯣꯏꯒꯤꯗꯃꯛꯇ ꯈ꯭ꯋꯥꯏꯗꯒꯤ ꯍꯦꯟꯅ ꯊꯥꯛ ꯋꯥꯡꯕꯗꯤ ꯀꯅꯥꯅꯣ? ꯑꯩꯈꯣꯏꯒꯤ ꯏꯃꯥ ꯕꯕꯥꯅꯤ꯫ ꯍꯥꯏꯔꯤꯕ ꯏꯃꯥ ꯕꯕꯥ ꯑꯁꯤꯒꯤ ꯖꯔꯤꯌꯥꯗꯒꯤ ꯑꯜꯂꯥꯍꯅ ꯑꯩꯈꯣꯏꯕꯨ ꯗꯨꯅꯤꯌꯥꯗ ꯊꯥꯕꯤꯔꯛꯄꯅꯤ꯫ ꯅꯨꯡꯁꯤꯖꯔꯕ ꯍꯖꯔꯥꯠꯁꯤꯡ, ꯑꯩꯈꯣꯏ ꯗꯨꯅꯤꯌꯥꯗ ꯂꯥꯛꯄ ꯃꯇꯝꯗ ꯑꯩꯈꯣꯏ ꯏꯁꯥꯅ ꯆꯤꯟ ꯊꯣꯛꯑꯒ ꯋꯥ ꯂꯣꯟꯕ ꯉꯝꯗꯦ꯫ ꯑꯩꯈꯣꯏꯒꯤ ꯈꯨꯠꯅ ꯀꯔꯤꯒꯨꯝꯕ ꯑꯃ ꯐꯥꯎꯕ ꯆꯥꯕ ꯉꯝꯗꯦ꯫ ꯑꯩꯈꯣꯏ ꯆꯠꯄ ꯉꯝꯗꯦ꯫ ꯑꯩꯈꯣꯏ ꯍꯥꯏꯕ ꯉꯝꯗꯦ꯫ ꯑꯩꯈꯣꯏ ꯐꯤ ꯁꯦꯠꯄ ꯉꯝꯗꯦ꯫ ꯑꯩꯈꯣꯏ ꯀꯔꯤꯒꯨꯝꯕ ꯑꯃ ꯐꯥꯎꯕ ꯉꯝꯗꯕ ꯃꯇꯝꯗ, ꯑꯗꯨꯒꯨꯝꯕ ꯍꯥꯂꯠꯇ ꯑꯜꯂꯥꯍꯅ ꯑꯩꯈꯣꯏꯕꯨ ꯗꯨꯅꯤꯌꯥꯗ ꯊꯥꯔꯛꯄꯅꯤ꯫ ꯑꯗꯨꯕꯨ ꯅꯨꯡꯁꯤꯖꯔꯕ ꯍꯖꯔꯥꯠꯁꯤꯡ, ꯑꯜꯂꯥꯍ ꯇꯥꯂꯥꯅ ꯋꯥꯂꯤꯗꯩꯟ ꯍꯥꯏꯕꯗꯤ ꯏꯃꯥ ꯕꯕꯥꯒꯤ ꯊꯃꯣꯏꯗ ꯑꯩꯈꯣꯏꯒꯤ ꯅꯨꯡꯁꯤꯕ ꯑꯗꯨ ꯍꯥꯞꯆꯤꯟꯕꯤꯔꯦ ꯍꯥꯏꯔꯒ, ꯀꯔꯤ ꯑꯃ ꯐꯥꯎꯕ ꯂꯦꯡꯕ ꯑꯣꯠꯄ ꯉꯝꯗꯕ ꯑꯩꯈꯣꯏ ꯑꯁꯤ ꯆꯥꯎꯅꯕ ꯌꯣꯛꯍꯜꯂꯛꯂꯤꯕꯅꯤ꯫ ꯑꯇꯣꯞꯄ ꯁꯥ ꯁꯟꯗ ꯌꯦꯡꯂꯕꯁꯨ, ꯅꯨꯡꯁꯤꯖꯔꯕ ꯍꯖꯔꯥꯠꯁꯤꯡ, ꯃꯈꯣꯏ ꯃꯈꯣꯏꯒꯤ ꯄꯣꯛꯂꯛꯄ ꯃꯇꯝꯗ ꯃꯁꯥꯅ ꯆꯥꯕꯒꯤ ꯁꯛꯇꯤ ꯌꯥꯎꯔꯒ ꯂꯥꯛꯏ, ꯑꯃꯗꯤ ꯆꯠꯄ ꯉꯝꯕꯒꯤ ꯁꯛꯇꯤ ꯌꯥꯎꯔꯒ ꯂꯥꯛꯄ ꯌꯥꯎꯏ꯫ ꯑꯗꯨꯕꯨ ꯑꯩꯈꯣꯏꯗꯗꯤ ꯑꯗꯨꯒꯨꯝꯕ ꯑꯃ ꯐꯥꯎꯕ ꯌꯥꯎꯔꯛꯇꯕꯤꯗ, ꯑꯜꯂꯥꯍꯅ ꯑꯩꯈꯣꯏꯕꯨ ꯏꯃꯥ ꯕꯕꯥꯗ ꯀꯝꯄ꯭ꯂꯤꯠꯂꯤ ꯁꯤꯟꯅꯔꯛꯂꯕ ꯑꯗꯨꯒꯤ ꯃꯇꯨꯡꯗ, ꯑꯩꯈꯣꯏ ꯑꯁꯤ ꯑꯩꯈꯣꯏꯒꯤ ꯏꯃꯥ ꯕꯕꯥꯗꯨꯅ ꯑꯩꯈꯣꯏꯕꯨ ꯆꯥꯎꯅꯤꯡꯉꯥꯏꯒꯤ ꯌꯣꯛꯄ ꯃꯇꯝꯗ ꯀꯌꯥꯝ ꯌꯥꯝꯅ ꯑꯋꯥꯕ ꯀꯌꯥ ꯈꯥꯡꯂꯛꯄꯒꯦ ꯍꯥꯏꯕ ꯑꯁꯤ, ꯅꯨꯡꯁꯤꯖꯔꯕ ꯍꯖꯔꯥꯠꯁꯤꯡ, ꯑꯩꯈꯣꯏꯒꯤ ꯃꯅꯨꯡꯗ ꯉꯁꯤ ꯐꯝꯕꯤꯔꯤꯕ ꯃꯖꯂꯤꯁ ꯑꯁꯤꯗ ꯏꯆꯥ ꯐꯪꯂꯕ ꯌꯥꯎꯔꯤ, ꯏꯁꯨ ꯐꯪꯂꯕ ꯐꯥꯎꯕ ꯌꯥꯎꯔꯤ꯫ ꯅꯈꯣꯏ ꯅꯈꯣꯏꯒꯤ ꯅꯆꯥꯁꯤꯡ ꯑꯗꯨ ꯆꯥꯎꯅꯕ ꯌꯣꯛꯄ ꯃꯇꯝꯗ ꯅꯈꯣꯏꯅ ꯀꯌꯥꯝ ꯌꯥꯝꯅ ꯑꯋꯥꯕ ꯈꯥꯡꯂꯛꯂꯤ ꯍꯥꯏꯕ ꯑꯁꯤꯗꯤ ꯑꯩꯅ ꯉꯁꯤ ꯃꯐꯝꯁꯤꯗ ꯍꯥꯏꯗ꯭ꯔꯕꯁꯨ ꯏꯁꯥ ꯏꯁꯥꯅ ꯈꯪꯂꯕ, ꯏꯁꯥ ꯏꯁꯥꯅ ꯇꯖꯔꯕ ꯑꯣꯏꯔꯕ, ꯊꯦꯡꯅꯔꯕ ꯄꯣꯠꯁꯛꯅꯤ꯫ ꯉꯁꯤ ꯑꯩꯅ ꯑꯩꯒꯤ ꯏꯆꯥ ꯌꯣꯛꯄꯗ ꯋꯥꯔꯤꯕ, ꯑꯩꯒꯤ ꯏꯆꯥꯗꯨꯕꯨ ꯑꯩꯅ ꯉꯁꯤ ꯅꯨꯡꯁꯤꯔꯤꯕ ꯑꯗꯨꯒ ꯆꯞ ꯃꯥꯟꯅꯅ ꯅꯨꯡꯁꯤꯖꯔꯕ ꯍꯖꯔꯥꯠꯁꯤꯡ, ꯑꯩꯒꯤ ꯏꯃꯥ ꯕꯕꯥꯅ ꯑꯩꯕꯨꯁꯨ ꯅꯨꯡꯁꯤꯔꯛꯂꯤꯕꯅꯤ, ꯑꯩꯒꯤ ꯏꯃꯥ ꯕꯕꯥꯗꯨꯅ ꯑꯩꯕꯨꯁꯨ ꯑꯗꯨꯝꯃꯥꯏꯅ ꯆꯞ ꯃꯥꯟꯅꯅ ꯌꯣꯛꯄꯤꯔꯛꯂꯤꯕꯅꯤ꯫ ꯀꯔꯤꯒꯨꯝꯕ ꯑꯩꯒꯤ ꯏꯃꯥ ꯕꯕꯥꯒꯤ ꯊꯃꯣꯏꯗ ꯅꯨꯡꯁꯤꯕ ꯌꯥꯎꯗ꯭ꯔꯕ, ꯃꯈꯣꯏꯒꯤ ꯊꯃꯣꯏꯗ ꯑꯩꯈꯣꯏꯕꯨ ꯅꯨꯡꯁꯤꯕ ꯄꯣꯛꯂꯝꯗꯕ ꯇꯥꯔꯕꯗꯤ, ꯑꯩꯈꯣꯏꯁꯤ ꯗꯨꯅꯤꯌꯥꯗ ꯂꯥꯛꯄꯒꯤ ꯖꯔꯤꯌꯥ ꯐꯥꯎꯕ ꯑꯣꯏꯔꯣꯏꯕ꯫ ꯅꯨꯡꯁꯤꯖꯔꯕ ꯍꯖꯔꯥꯠꯁꯤꯡ, ꯉꯁꯤ ꯏꯃꯥꯅ ꯑꯩꯈꯣꯏꯕꯨ ꯃꯁꯥꯒꯤ ꯃꯕꯨꯛ ꯃꯅꯨꯡꯗ ꯊꯥ 9 ꯄꯨꯔꯒ, ꯑꯗꯨꯒꯤ ꯃꯇꯨꯡꯗ ꯗꯨꯅꯤꯌꯥꯗ ꯂꯥꯛꯅꯤꯡꯉꯥꯏꯒꯤꯗꯃꯛꯇ ꯆꯠꯊꯔꯤꯕ ꯄ꯭ꯔꯣꯁꯦꯁ ꯃꯌꯥꯝ, ꯗꯨꯅꯤꯌꯥꯗ ꯂꯥꯛꯂꯕ ꯃꯇꯨꯡꯗꯁꯨ ꯑꯩꯈꯣꯏ ꯗꯨꯅꯤꯌꯥꯗ ꯂꯥꯛꯂꯦ ꯍꯥꯏꯗꯨꯅ ꯏꯁꯥꯅ ꯍꯧꯒꯠꯂꯒ ꯆꯥꯕ ꯊꯛꯄ ꯑꯝꯇ ꯉꯝꯕ ꯅꯠꯇꯦ꯫ ꯑꯩꯈꯣꯏꯒꯤ ꯆꯥꯅꯤꯡꯉꯥꯏꯒꯤꯁꯨ, ꯑꯩꯈꯣꯏꯒꯤ ꯊꯛꯅꯤꯡꯉꯥꯏꯒꯤꯁꯨ, ꯑꯩꯈꯣꯏꯒꯤ ꯄꯤꯁꯥꯞ ꯄꯈꯥꯅ ꯄꯨꯝꯅꯃꯛ ꯑꯁꯤ ꯑꯩꯒꯤ ꯏꯃꯥ ꯕꯕꯥꯅ ꯂꯣꯏꯅꯃꯛ ꯁꯦꯟꯅꯔꯒ ꯑꯩꯈꯣꯏꯕꯨ ꯆꯥꯎꯍꯜꯂꯛꯈꯤꯕꯅꯤ꯫ ꯑꯗꯨꯅ ꯑꯜꯂꯥꯍ ꯇꯕꯥꯔꯛ ꯋ ꯇꯥꯂꯥꯅ ꯏꯃꯥ ꯕꯕꯥꯒꯤ ꯗꯔꯖꯥ ꯑꯗꯨꯛꯀꯤ ꯃꯇꯤꯛ ꯋꯥꯡꯍꯜꯂꯝꯃꯤ, ꯑꯗꯨꯛꯀꯤ ꯃꯇꯤꯛ ꯋꯥꯡꯍꯜꯂꯝꯃꯤ꯫ ꯅꯨꯡꯁꯤꯖꯔꯕ ꯍꯖꯔꯥꯠꯁꯤꯡ, ꯑꯩꯅ ꯃꯃꯥꯡꯗ ꯀꯨꯔꯥꯟ ꯀꯔꯤꯝꯒꯤ ꯑꯥꯌꯥꯠ ꯑꯃ ꯑꯍꯧꯕꯗ ꯁꯣꯟꯖꯈ꯭ꯔꯤꯕ ꯑꯗꯣ, ꯃꯗꯨꯗ ꯑꯜꯂꯥꯍ ꯇꯕꯥꯔꯛ ꯋ ꯇꯥꯂꯥꯅ ꯑꯩꯈꯣꯏ ꯏꯃꯥ ꯕꯕꯥꯒꯤꯗꯃꯛꯇ ꯀꯔꯤ ꯇꯧꯒꯅꯤ ꯍꯥꯏꯕ ꯑꯗꯨ ꯍꯥꯏꯕꯤꯔꯤ꯫ "وبالوالدين إحسانا"꯫ ꯑꯜꯂꯥꯍ ꯇꯥꯂꯥꯅ ꯀꯨꯔꯥꯟ ꯀꯔꯤꯝꯗ ꯍꯥꯏꯔꯤꯃꯤ, "وبالوالدين إحسانا", ꯅꯈꯣꯏ ꯅꯈꯣꯏꯒꯤ ꯅꯃꯥ ꯅꯄꯥꯁꯤꯡꯗ ꯑꯐꯕ ꯁꯨꯂꯨꯛ ꯇꯧ, ꯐꯖꯕ ꯂꯝꯆꯠ ꯆꯠꯂꯨ, ꯃꯈꯣꯏꯒꯤ ꯃꯃꯥꯡꯗ ꯃꯈꯣꯏꯗ ꯑꯐꯕ ꯑꯠꯁꯥ ꯁꯨꯂꯨꯛ ꯇꯧ ꯍꯥꯏꯅ ꯑꯜꯂꯥꯍꯅ ꯀꯨꯔꯥꯟꯗ ꯍꯥꯏꯕꯤꯔꯤ꯫ ꯃꯁꯤꯈꯛ ꯍꯥꯏꯔꯒ ꯑꯜꯂꯥꯍꯅ ꯇꯣꯛꯇ꯭ꯔꯤ, ꯅꯨꯡꯁꯤꯖꯔꯕ ꯍꯖꯔꯥꯠꯁꯤꯡ꯫ ꯃꯈꯥ ꯇꯥꯅ ꯑꯜꯂꯥꯍꯅ ꯍꯥꯏꯔꯤ, "إما يبلغن عندك الكبر أحدهما أو كلاهما فلا تقل لهما أف ولا تنهرهما وقل لهما قولا كريما"꯫ ꯀꯔꯤꯒꯨꯝꯕ ꯃꯈꯣꯏ ꯑꯅꯤꯃꯛꯀꯤ ꯃꯅꯨꯡꯗꯒꯤ ꯑꯃ, ꯅꯠꯇ꯭ꯔꯒꯅ ꯃꯈꯣꯏ ꯑꯅꯤꯃꯛ, ꯍꯥꯏꯕꯗꯤ ꯑꯩꯈꯣꯏꯒꯤ ꯏꯃꯥ ꯕꯕꯥ ꯑꯅꯤꯁꯤ, ꯑꯅꯤꯃꯛ ꯅꯠꯇ꯭ꯔꯒꯅ ꯑꯅꯤꯁꯤꯒꯤ ꯃꯅꯨꯡꯗꯒꯤ ꯑꯃ ꯑꯍꯜ ꯑꯣꯏꯕꯒꯤ ꯆꯍꯤ ꯌꯧꯔꯛꯂꯕ, ꯑꯗꯨ ꯑꯣꯏꯔꯕꯗꯤ ꯅꯈꯣꯏ ꯃꯈꯣꯏꯗ ꯎꯐ ꯍꯥꯏꯕ ꯋꯥꯍꯩꯁꯤ ꯐꯥꯎꯕ ꯍꯥꯏꯒꯅꯨ꯫ ꯑꯜꯂꯥꯍ ꯇꯥꯂꯥꯅ ꯀꯨꯔꯥꯟ ꯀꯔꯤꯝꯗ ꯎꯐ, ꯎꯐ ꯍꯥꯏꯕ ꯋꯥꯍꯩꯁꯤꯃꯛ ꯄꯜꯂꯒ ꯑꯜꯂꯥꯍꯅ ꯍꯥꯏꯕꯤꯔꯤꯑꯕ, ꯃꯈꯣꯏꯒꯤ ꯃꯅꯨꯡꯗꯒꯤ ꯑꯃ ꯅꯠꯇ꯭ꯔꯒꯅ ꯑꯅꯤꯃꯛ ꯑꯍꯜ ꯑꯣꯏꯕꯒꯤ ꯆꯍꯤ ꯌꯧꯔꯛꯄ ꯇꯥꯔꯕꯗꯤ, ꯅꯈꯣꯏ ꯃꯈꯣꯏꯗ ꯎꯐ ꯐꯥꯎꯕ ꯍꯥꯏꯒꯅꯨ, ꯑꯧ ꯃꯈꯣꯏꯗ ꯆꯩꯒꯅꯨ, ꯑꯃꯗꯤ ꯃꯈꯣꯏꯗ ꯏꯖꯠ ꯇꯧ, ꯃꯈꯣꯏꯅ ꯍꯥꯏꯕ ꯏꯜꯂꯨ꯫ ꯁꯤ ꯑꯜꯂꯥꯍ ꯇꯥꯂꯥꯒꯤ ꯍꯨꯀꯝꯅꯦꯕ꯫ ꯃꯈꯣꯏꯗ ꯐꯖꯕ ꯋꯥꯍꯩꯅ ꯁꯤꯖꯤꯟꯅꯧ, ꯑꯀꯟꯕ ꯋꯥꯍꯩ ꯁꯤꯖꯤꯟꯅꯒꯅꯨ ꯍꯥꯏꯕꯅꯆꯤꯡꯕ ꯑꯜꯂꯥꯍ ꯇꯥꯂꯥꯅ ꯀꯨꯔꯥꯟ ꯀꯔꯤꯝꯗ ꯑꯁꯤꯒꯨꯝꯂꯕ ꯏꯃꯥ ꯕꯕꯥꯒꯤꯗꯃꯛꯇ ꯍꯥꯏꯕꯤꯔꯤ꯫ ꯃꯁꯤ ꯍꯥꯏꯔꯕ ꯃꯇꯨꯡꯗ ꯑꯜꯂꯥꯍ ꯇꯥꯂꯥꯅ ꯃꯈꯥ ꯇꯥꯅ ꯑꯃꯨꯛꯀ ꯍꯥꯏꯕꯤꯔꯤ, "ارحمهما كما ربياني صغيرا"꯫ ꯃꯈꯣꯏ ꯑꯅꯤꯃꯛꯇ, ꯌꯥ ꯑꯜꯂꯥꯍ, ꯅꯍꯥꯛꯅ, ꯍꯥꯏꯕꯗꯤ ꯑꯩꯈꯣꯏꯒꯤ ꯏꯃꯥ ꯕꯕꯥ ꯑꯅꯤꯃꯛꯇ ꯔꯍꯃꯠꯀꯤ ꯅꯣꯡ ꯍꯩꯊꯍꯟꯕꯤꯌꯨ, ꯖꯤꯁ ꯇꯔꯥ ꯃꯈꯣꯏꯅ ꯑꯩꯈꯣꯏꯕꯨ ꯄꯤꯛꯏꯉꯩꯗꯒꯤ ꯌꯣꯛꯄꯤꯔꯛꯈꯤꯕ ꯑꯗꯨꯝꯅ ꯃꯈꯣꯏꯗ ꯑꯜꯂꯥꯍ ꯅꯍꯥꯛꯅ ꯔꯍꯃꯠ ꯍꯩꯊꯕꯤꯌꯨ ꯍꯥꯏꯅ ꯗꯨꯋꯥ ꯇꯧꯅꯤꯡꯉꯥꯏꯒꯤꯁꯨ ꯑꯜꯂꯥꯍꯅ ꯑꯩꯈꯣꯏꯗ ꯇꯥꯛꯄꯤꯔꯤꯑꯕ꯫ ꯏꯃꯥ ꯕꯕꯥꯒꯤ ꯃꯊꯛꯇ ꯑꯩꯈꯣꯏ ꯗꯨꯋꯥ ꯑꯁꯤ ꯇꯧꯅꯤꯡꯉꯥꯏꯒꯤꯁꯨ ꯑꯜꯂꯥꯍꯅ ꯇꯥꯛꯄꯤꯔꯤꯑꯕ꯫ ꯇꯣ ꯍꯥꯏꯔꯤꯕ ꯗꯨꯋꯥ ꯑꯁꯤ, "ارحمهما كما ربياني صغيرا"꯫ ꯑꯦ ꯑꯜꯂꯥꯍ, ꯑꯦ ꯔബ്ꯕꯦ ꯀꯥꯏꯅꯥꯠ, ꯃꯈꯣꯏ ꯑꯅꯤꯃꯛꯇ, ꯍꯥꯏꯕꯗꯤ ꯑꯩꯈꯣꯏꯒꯤ ꯏꯃꯥ ꯕꯕꯥ ꯑꯅꯤꯃꯛꯇ ꯅꯍꯥꯛꯅ ꯔꯍꯃꯠꯀꯤ ꯅꯣꯡ ꯆꯨꯍꯟꯕꯤꯌꯨ, ꯃꯈꯣꯏꯅ ꯑꯩꯈꯣꯏꯕꯨ ꯄꯤꯛꯏꯉꯩꯗ ꯌꯣꯛꯄꯤꯔꯛꯈꯤꯕ ꯑꯗꯨꯝꯅ꯫ ꯇꯣ ꯅꯨꯡꯁꯤꯖꯔꯕ ꯍꯖꯔꯥꯠꯁꯤꯡ, ꯁꯤꯗ ꯑꯜꯂꯥꯍ ꯇꯕꯥꯔꯛ ꯋ ꯇꯥꯂꯥꯅ ꯌꯥꯝꯅ ꯃꯔꯨ ꯑꯣꯏꯕ ꯋꯥꯐꯝ ꯑꯩꯈꯣꯏꯗ ꯈꯪꯍꯟꯕꯤꯔꯤ꯫ ꯃꯃꯥꯡꯗ ꯍꯧꯖꯤꯛ ꯍꯥꯏꯈ꯭ꯔꯤꯕ ꯑꯗꯨꯗ ꯀꯨꯔꯥꯟ ꯀꯔꯤꯝꯒꯤ ꯑꯥꯌꯥꯠꯇꯨꯗ ꯍꯥꯏꯔꯤꯁꯤ, ꯃꯈꯣꯏ ꯑꯅꯤꯒꯤ ꯃꯅꯨꯡꯗꯒꯤ ꯑꯃ ꯅꯠꯇ꯭ꯔꯒꯅ ꯃꯈꯣꯏ ꯑꯅꯤꯃꯛ, ꯍꯥꯏꯕꯗꯤ ꯏꯃꯥ ꯕꯕꯥ ꯑꯅꯤꯃꯛ ꯑꯁꯤ ꯑꯍꯜ ꯑꯣꯏꯕꯒꯤ ꯊꯥꯛ ꯌꯧꯁꯤꯜꯂꯛꯄ ꯃꯇꯝꯗ ꯅꯈꯣꯏ ꯃꯈꯣꯏꯗ ꯎꯐ ꯐꯥꯎꯕ ꯍꯥꯏꯒꯅꯣꯅ ꯑꯜꯂꯥꯍꯅ ꯍꯥꯏꯔꯤꯕ ꯑꯁꯦ, ꯀꯜꯂꯤꯉꯩ ꯃꯇꯝꯒꯤꯗꯤ ꯑꯜꯂꯥꯍꯅ ꯍꯥꯏꯗꯦꯕ, ꯑꯍꯜ ꯑꯣꯏꯔꯛꯑꯕ ꯃꯇꯝꯗ ꯎꯐ ꯍꯥꯏꯒꯅꯨ ꯍꯥꯏꯕꯒꯤ ꯋꯥꯍꯩ ꯑꯁꯤ ꯑꯜꯂꯥꯍꯅ ꯍꯥꯏꯕꯤꯔꯛꯂꯤꯕꯁꯤ ꯀꯔꯤ ꯃꯔꯝꯒꯤꯅꯣ? ꯃꯁꯤ ꯑꯩꯈꯣꯏ ꯌꯥꯝꯅ ꯃꯨꯟꯅ ꯈꯟꯊꯅꯤꯡꯉꯥꯏꯒꯤ ꯑꯣꯏꯕ ꯋꯥꯐꯝꯅꯤ꯫ ꯅꯨꯡꯁꯤꯖꯔꯕ ꯍꯖꯔꯥꯠꯁꯤꯡ, ꯑꯍꯜ ꯑꯣꯏꯖꯜꯂꯛꯄ ꯍꯥꯏꯕ ꯑꯁꯤꯗꯤ ꯃꯈꯣꯏꯅ ꯀꯜꯂꯤꯉꯩꯒꯤ ꯃꯇꯝꯗ ꯃꯈꯣꯏꯅ ꯇꯧꯔꯝꯕ ꯈꯣꯠꯂꯝꯕ ꯈꯨꯗꯤꯡꯃꯛ ꯑꯗꯨ ꯉꯝꯖꯤꯜꯂꯛꯇ꯭ꯔꯕ ꯃꯇꯝꯗ, ꯃꯈꯣꯏꯒꯤꯗꯃꯛꯇ ꯃꯤꯅ ꯇꯧꯕꯤꯕ ꯃꯇꯝꯗ ꯃꯈꯣꯏꯗ ꯑꯄꯦꯟꯕ ꯅꯥꯏꯔꯛꯇꯦ꯫ ꯑꯄꯦꯟꯕ ꯅꯥꯏꯔꯛꯇꯕ ꯃꯇꯝꯗ ꯃꯃꯥ ꯃꯄꯥ ꯑꯣꯏꯕꯗꯨꯅ ꯃꯆꯥꯁꯤꯡꯗ ꯆꯩꯔꯛꯄ ꯌꯥꯏ, ꯊꯥꯡꯉꯛꯄ ꯌꯥꯏ, ꯅꯠꯇ꯭ꯔꯒꯅ ꯃꯈꯣꯏꯗ ꯃꯃꯥ ꯃꯄꯥꯁꯤꯡꯗꯨꯒꯤ ꯄꯦꯟꯗꯕꯗꯨ ꯍꯥꯏꯔꯛꯄ ꯃꯇꯝꯗ ꯑꯩꯈꯣꯏꯅ ꯃꯗꯨꯗ ꯄꯦꯟꯗꯦ ꯍꯥꯏꯗꯨꯅ ꯏꯃꯥ ꯕꯕꯥꯗ ꯎꯐ ꯍꯥꯏꯕꯒꯤ ꯅꯣꯕꯠ ꯂꯥꯛꯀꯅꯤ꯫ ꯑꯗꯨꯅ ꯑꯜꯂꯥꯍꯅ ꯃꯃꯥꯡꯗ ꯍꯥꯟꯅ ꯃꯃꯥꯡ ꯌꯥꯠꯂꯒ ꯑꯜꯂꯥꯍꯅ ꯃꯈꯣꯏꯅ ꯑꯍꯜ ꯑꯣꯏꯔꯛꯄ ꯃꯇꯝꯗ ꯅꯈꯣꯏ ꯍꯥꯏꯒꯅꯨ ꯁꯤꯅꯤ꯫ ꯅꯨꯡꯁꯤꯖꯔꯕ ꯍꯖꯔꯥꯠꯁꯤꯡ, ꯑꯩꯈꯣꯏꯅ ꯄꯤꯛꯂꯤꯉꯩ ꯃꯇꯝꯗꯣ ꯑꯩꯈꯣꯏ ꯑꯃꯨꯛꯇꯪ ꯈꯟꯊꯔꯒ ꯌꯦꯡꯁꯤ꯫ ꯀꯔꯤꯒꯨꯝꯕ ꯑꯩꯈꯣꯏꯅ ꯄꯤꯛꯏꯉꯩꯒꯤ ꯃꯇꯝꯗ ꯏꯃꯥꯗ ꯕꯕꯥꯗ, "ꯏꯃꯥ ꯁꯤ ꯀꯔꯤꯅꯣ? ꯕꯕꯥ ꯁꯤ ꯀꯔꯤꯅꯣ?" ꯍꯟꯖꯤꯜ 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 ꯍꯪꯕ ꯃꯇꯝꯗ, "ꯁꯤꯅ ꯑꯗꯨꯅꯤ, ꯁꯤꯅ ꯑꯗꯨꯅꯤ, ꯁꯤꯅ ꯑꯗꯨꯅꯦꯅ" ꯍꯟꯖꯤꯜ ꯍꯟꯖꯤꯜ ꯇꯥꯛꯂꯛꯈꯤ꯫ ꯑꯩꯈꯣꯏꯅ ꯀꯦꯕ ꯃꯇꯝꯗ, ꯑꯩꯈꯣꯏꯅ ꯍꯥꯏꯔꯨꯕ ꯃꯇꯝꯗ, ꯑꯩꯈꯣꯏ ꯀꯞꯈꯤꯗ꯭ꯔꯤꯉꯩꯒꯤ, ꯑꯩꯈꯣꯏ ꯅꯨꯡꯉꯥꯏꯇꯕ ꯄꯣꯛꯈꯤꯗ꯭ꯔꯤꯉꯩꯒꯤ ꯃꯈꯣꯏꯅ ꯍꯟꯖꯤꯜ ꯍꯟꯖꯤꯜ ꯑꯩꯈꯣꯏꯗ ꯃꯌꯥꯝ ꯑꯃ ꯇꯧꯕꯤꯔꯛꯈꯤ꯫ ꯑꯗꯨꯕꯨ ꯉꯁꯤ ꯃꯈꯣꯏꯅ ꯑꯍꯜ ꯑꯣꯏꯔꯛꯄ ꯃꯇꯝꯗꯗꯤ ꯀꯔꯤꯒꯨꯝꯕ ꯋꯥ ꯑꯃ ꯑꯩꯈꯣꯏꯗ ꯍꯥꯏꯔꯛꯄ ꯃꯇꯝꯗ ꯑꯩꯈꯣꯏꯅ ꯃꯗꯨꯕꯨ ꯍꯜꯂꯒ ꯍꯥꯏꯕꯗ ꯇꯥꯍꯧꯗ꯭ꯔꯗꯤ, "ꯀꯔꯤꯅꯣ, ꯇꯥꯍꯧꯗ꯭ꯔꯕ꯭ꯔꯥ?" ꯀꯔꯤ ꯋꯥꯍꯩꯅꯣ, ꯅꯨꯡꯁꯤꯖꯔꯕ ꯍꯖꯔꯥꯠꯁꯤꯡ? ꯑꯜꯂꯥꯍ ꯇꯥꯂꯥꯅ ꯑꯗꯨ ꯎꯕꯗꯒꯤ ꯑꯍꯜ ꯑꯣꯏꯔꯛꯄ ꯃꯇꯝꯗ ꯃꯈꯣꯏꯒꯤꯗꯃꯛꯇ ꯑꯩꯈꯣꯏꯅ ꯇꯧꯕ ꯃꯇꯝꯗ ꯃꯈꯣꯏꯅ ꯄꯦꯜꯂꯛꯇꯗꯅ ꯍꯥꯏꯔꯛꯄ ꯉꯥꯡꯉꯛꯄ ꯃꯇꯝꯗꯣ, ꯑꯗꯨꯒꯤꯗꯨꯗ ꯑꯩꯈꯣꯏꯅ ꯍꯥꯏꯔꯤꯕ ꯋꯥꯍꯩꯁꯤꯡꯁꯤ ꯁꯤꯖꯤꯟꯅꯔꯛꯇꯅꯤꯡꯉꯥꯏꯒꯤ ꯑꯜꯂꯥꯍ ꯇꯥꯂꯥꯅ ꯑꯩꯈꯣꯏꯗ ꯃꯃꯥꯡꯗ ꯍꯥꯟꯅ ꯍꯥꯏꯕꯤꯍꯧꯔꯤꯃꯦꯕ꯫ ꯅꯣꯡꯃ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝꯁꯤꯡꯒꯤ ꯃꯃꯥꯡꯗ ꯍꯥꯏ, ꯀꯔꯤꯅ, "उसकी नाक खाक आलूद हो", ꯍꯥꯏꯕꯗꯤ नाक खाक आलूद ꯍꯥꯏꯕꯗꯤ ꯃꯍꯥꯛꯀꯤ ꯃꯅꯥꯇꯣꯟꯗꯨ ꯂꯩꯈꯣꯝ ꯇꯩꯔꯕꯅꯤ, ꯃꯍꯥꯛꯀꯤ ꯃꯅꯥꯇꯣꯟꯗꯨ ꯂꯩꯈꯣꯝ ꯇꯩꯔꯕꯅꯤ, ꯃꯍꯥꯛꯀꯤ ꯃꯅꯥꯇꯣꯟꯗꯨ ꯂꯩꯈꯣꯝ ꯇꯩꯔꯕꯅꯤ, ꯑꯍꯨꯝꯂꯛ ꯍꯥꯏꯔꯛꯑꯦꯕ꯫ ꯃꯁꯤ ꯑꯔꯕꯤ ꯂꯣꯟꯗ ꯌꯥꯝꯅ ꯏꯖꯠ ꯆꯣꯞꯂꯕ, ꯃꯥꯏꯊꯤꯔꯕ ꯃꯤꯁꯤꯡꯒꯤ ꯃꯇꯥꯡꯗ ꯍꯥꯏꯅꯕ ꯋꯥꯍꯩꯅꯤ꯫ ꯍꯥꯏꯕꯗꯤ ꯃꯍꯥꯛꯀꯤ ꯃꯅꯥꯇꯣꯟꯗ ꯂꯩꯈꯣꯝ ꯇꯩꯔꯕꯅꯤ ꯍꯥꯏꯕꯗꯤ ꯃꯁꯤ ꯌꯥꯝꯅ ꯃꯥꯏꯊꯤꯔꯕ, ꯃꯄꯨꯟꯁꯤꯗ ꯄꯨꯃꯥꯡ ꯕꯔꯕꯥꯗ ꯑꯣꯏꯔꯕ ꯃꯤꯗꯣ ꯑꯗꯨꯒꯤ ꯃꯇꯥꯡꯗ ꯍꯥꯏꯅꯕ ꯋꯥꯍꯩꯅꯤ꯫ ꯍꯥꯏꯔꯤꯕ ꯋꯥꯍꯩ ꯑꯁꯤ ꯑꯜꯂꯥꯍꯒꯤ ꯔꯁꯨꯜꯅ ꯑꯍꯨꯝꯂꯛ ꯍꯟꯖꯤꯟ ꯍꯟꯖꯤꯟ ꯍꯥꯏꯔꯛꯄ ꯃꯇꯝꯗ, ꯁꯍꯥꯕꯥꯏ ꯀꯤꯔꯥꯝꯁꯤꯡꯅ ꯑꯔꯖ ꯇꯧꯏ, "ꯌꯥ ꯔꯁꯨꯂꯜꯂꯥꯍ, ꯀꯅꯥꯒꯤꯗꯃꯛꯇꯅꯣ ꯅꯍꯥꯛꯅ ꯍꯥꯏꯕꯤꯔꯤꯕ ꯑꯁꯤ?" ꯃꯇꯝꯗꯨꯗ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅ ꯄꯥꯎꯈꯨꯝ ꯄꯤꯔꯝꯂꯤ, "ꯑꯗꯨꯒꯨꯝꯂꯕ ꯃꯤꯑꯣꯏꯁꯤꯡ ꯑꯗꯨꯒꯤ ꯃꯅꯥꯇꯣꯟꯗ ꯂꯩꯈꯣꯝ ꯇꯩꯔꯕꯅꯤ, ꯃꯈꯣꯏꯒꯤ ꯃꯃꯥꯡꯗ ꯃꯃꯥ ꯃꯄꯥ ꯑꯅꯤꯃꯛ ꯅꯠꯇ꯭ꯔꯒꯅ ꯃꯃꯥ ꯃꯄꯥ ꯑꯅꯤꯒꯤ ꯃꯅꯨꯡꯗ ꯑꯃ ꯍꯤꯡꯗꯨꯅ ꯂꯩꯔꯕ, ꯑꯗꯨꯗ ꯃꯈꯣꯏꯅ ꯍꯥꯏꯔꯤꯕ ꯃꯃꯥ ꯃꯄꯥ ꯑꯗꯨꯒꯤ ꯁꯦꯕꯥ ꯇꯧꯔꯒ ꯃꯁꯥꯅ ꯃꯁꯥꯕꯨ ꯖꯟꯅꯇꯤ ꯑꯣꯏꯍꯜꯍꯧꯗ꯭ꯔꯕ ꯃꯤ ꯑꯗꯣ, ꯃꯗꯨꯗꯒꯤ ꯍꯦꯟꯅ ꯃꯁꯥꯅ ꯃꯁꯥꯕꯨ ꯖꯟꯅꯇꯤ ꯑꯣꯏꯍꯜꯍꯧꯗ꯭ꯔꯕ ꯃꯤ ꯑꯗꯣ, ꯃꯗꯨꯗꯒꯤ ꯍꯦꯟꯅ ꯃꯥꯏꯊꯤꯕ, ꯃꯗꯨꯗꯒꯤ ꯍꯦꯟꯅ ꯆꯣꯞꯄ ꯃꯤ ꯂꯩꯇ꯭ꯔꯕꯅꯤ" ꯁꯤꯅ ꯑꯜꯂꯥꯍꯒꯤ ꯔꯁꯨꯜ ꯍꯥꯏꯕꯤꯔꯝꯃꯤꯁꯦ꯫ ꯃꯨꯍꯇꯔꯝ ꯍꯖꯔꯥꯠ, ꯑꯩꯈꯣꯏꯒꯤꯗꯃꯛꯇꯗꯤ ꯏꯃꯥ ꯕꯕꯥ ꯑꯁꯤ ꯑꯗꯨꯛꯀꯤ ꯃꯇꯤꯛ ꯃꯇꯤꯛ ꯃꯒꯨꯟ ꯂꯩꯕ, ꯑꯜꯂꯥꯍ ꯑꯃꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯐꯝ ꯀꯌꯥꯗ ꯍꯟꯖꯤꯜ ꯍꯟꯖꯤꯜ ꯏꯃꯥ ꯕꯕꯥꯒꯤꯗꯃꯛꯇ ꯋꯥꯍꯩ ꯀꯌꯥ ꯍꯥꯏꯕꯤꯔꯝꯂꯤ꯫ ꯍꯥꯏꯔꯤꯕ ꯀꯨꯔꯥꯅꯦ ꯀꯔꯤꯝꯒꯤ ꯑꯥꯌꯥꯠꯁꯤꯡ ꯑꯃꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯑꯍꯥꯗꯤꯁꯁꯤꯡ ꯑꯁꯤꯗꯒꯤ ꯁꯥꯕꯤꯠ ꯑꯣꯏꯔꯦ ꯃꯗꯨꯗꯤ ꯑꯩꯈꯣꯏꯒꯤ ꯏꯊꯛꯇ ꯏꯃꯥ ꯕꯕꯥꯒꯤ ꯁꯦꯕꯥ ꯇꯧꯕ ꯑꯁꯤ ꯐꯔꯖꯅꯤ꯫ ꯖꯤꯁ ꯇꯔꯥ ꯐꯔꯖ ꯅꯃꯥꯖ, ꯔꯣꯖꯥ, ꯍꯖ, ꯖꯀꯥꯠ ꯐꯔꯖ ꯑꯣꯏꯔꯤꯕ ꯑꯁꯨꯝꯅ ꯏꯃꯥ ꯕꯕꯥꯒꯤ ꯁꯦꯕꯥ ꯇꯧꯕ, ꯃꯈꯣꯏꯕꯨ ꯍꯔꯥꯎꯍꯟꯕ, ꯃꯈꯣꯏꯕꯨ ꯅꯨꯡꯉꯥꯏꯍꯟꯕ ꯑꯁꯤꯁꯨ ꯑꯩꯈꯣꯏꯒꯤ ꯏꯊꯛꯇ ꯐꯔꯖꯅꯤ꯫ ꯃꯈꯣꯏꯒꯤ ꯁꯦꯕꯥ ꯈꯛꯇ ꯇꯧꯔꯒ ꯃꯈꯣꯏꯒꯤ ꯋꯥꯈꯜ ꯅꯨꯡꯉꯥꯏꯍꯟꯗꯕ, ꯃꯈꯣꯏꯅ ꯍꯥꯏꯔꯛꯄ ꯋꯥꯅ ꯑꯩꯈꯣꯏꯅ ꯇꯥꯗꯕ, ꯃꯈꯣꯏꯅ ꯑꯃ ꯍꯥꯏꯔꯛꯏ ꯑꯩꯈꯣꯏꯅ ꯑꯃ ꯇꯧꯕ, ꯃꯈꯣꯏꯒꯤ ꯅꯤꯡꯕꯗꯤ ꯊꯨꯡꯍꯟꯗꯕ, ꯑꯗꯨꯒ ꯃꯈꯣꯏꯒꯤ ꯁꯦꯕꯥ ꯇꯧꯔꯤꯃꯦ ꯈꯛꯅ ꯁꯦꯕꯥ ꯇꯧꯕꯗꯣ ꯑꯗꯨꯅꯗꯤ ꯌꯥꯔꯣꯏ꯫ ꯃꯈꯣꯏꯒꯤ ꯁꯦꯕꯥ ꯇꯧꯕꯒꯤ ꯁꯥꯠ ꯁꯥꯠꯇ ꯑꯁꯜ ꯁꯦꯕꯥ ꯃꯈꯣꯏꯒꯤꯗꯤ ꯀꯔꯤꯅꯣ ꯍꯥꯏꯕ ꯃꯇꯝꯗ, ꯃꯈꯣꯏꯅ ꯍꯥꯏꯔꯛꯄ ꯋꯥꯍꯩꯁꯤꯡꯗ ꯃꯨꯟꯅ ꯇꯥꯕ ꯑꯃꯗꯤ ꯃꯈꯣꯏꯒꯤ ꯃꯃꯥꯡꯗ ꯏꯖꯠꯀꯤ ꯅꯨꯡꯁꯤꯕ ꯃꯤꯠꯌꯦꯡꯅ ꯌꯦꯡꯕ, ꯃꯈꯣꯏꯅ ꯍꯥꯏꯔꯤꯕ ꯋꯥꯁꯤꯡ ꯑꯗꯣ ꯃꯗꯨꯗ ꯑꯩꯈꯣꯏꯅ ꯊꯋꯥꯏ ꯍꯛꯆꯥꯡ ꯂꯨꯞꯅ ꯑꯃꯜ ꯇꯧꯕ ꯑꯃꯗꯤ ꯃꯈꯣꯏꯕꯨ ꯍꯔꯥꯎꯍꯟꯕ, ꯃꯁꯤꯅꯤ ꯑꯁꯜ ꯃꯈꯣꯏꯒꯤ ꯁꯦꯕꯥꯗꯤ꯫ ꯃꯈꯣꯏꯗꯤ ꯅꯨꯡꯁꯤꯖꯔꯕ ꯍꯖꯔꯥꯠꯁꯤꯡ, ꯑꯩꯈꯣꯏꯕꯨ ꯆꯥꯎꯅꯤꯡꯉꯥꯏꯒꯤ ꯌꯣꯛꯂꯛꯄꯗ ꯃꯈꯣꯏꯒꯤ ꯃꯄꯨꯟꯁꯤ ꯂꯣꯏꯖꯟꯈ꯭ꯔꯕꯅꯤ꯫ ꯉꯁꯤ ꯑꯩꯈꯣꯏꯅ ꯀꯜꯂꯦ ꯊꯧꯔꯦ ꯍꯥꯏꯗꯨꯅ ꯃꯈꯣꯏꯕꯨ ꯑꯃꯨꯛꯀ ꯍꯟꯊꯅ ꯌꯦꯡꯕ ꯇꯥꯔꯕꯗꯤ, ꯃꯁꯤ ꯀꯨꯔꯥꯟ ꯍꯗꯤꯁ ꯇ ꯑꯜꯂꯥꯍ ꯑꯃꯗꯤ ꯔꯁꯨꯜꯅ ꯍꯥꯏꯔꯤꯕ ꯑꯁꯤꯇ ꯅꯠꯇꯅ, ꯗꯨꯅꯤꯌꯥꯒꯤ ꯑꯣꯏꯕꯗ ꯃꯤꯠꯌꯦꯡꯗꯁꯨ ꯑꯩꯈꯣꯏꯗ ꯀꯌꯥꯝ ꯌꯥꯝꯅ ꯍꯟꯊꯕ ꯋꯥꯈꯜ ꯆꯦꯟꯕ ꯋꯥꯈꯜꯅꯣ, ꯖꯤꯁꯅꯦ ꯑꯩꯈꯣꯏꯕꯨ ꯆꯥꯎꯅꯤꯡꯉꯥꯏꯒꯤ ꯌꯣꯛꯄꯤꯔꯕ, ꯑꯩꯈꯣꯏꯒꯤ ꯀꯩꯗꯧꯅꯨꯡꯗ ꯃꯥꯡꯅꯤꯡꯉꯥꯏꯒꯤ ꯁꯤꯟꯕꯤꯔꯛꯇ꯭ꯔꯕ ꯑꯗꯨꯒꯨꯝꯂꯕ ꯑꯍꯜ ꯑꯣꯏꯖꯜꯂꯛꯂꯕ ꯃꯇꯝꯗꯅ ꯃꯈꯣꯏꯕꯨ ꯑꯩꯈꯣꯏꯅ ꯍꯟꯊꯅ ꯌꯦꯡꯕ ꯇꯥꯔꯗꯤ, ꯗꯨꯅꯤꯌꯥꯒꯤ ꯃꯤꯠꯌꯦꯡꯗꯁꯨ ꯌꯥꯝꯅ ꯍꯟꯊꯔꯕ, ꯌꯥꯝꯅ ꯆꯣꯞꯂꯕ ꯃꯤ ꯑꯃ ꯑꯣꯏꯅ ꯑꯩꯈꯣꯏꯁꯤ ꯂꯧꯒꯅꯤ, ꯅꯨꯡꯁꯤꯖꯔꯕ ꯍꯖꯔꯥꯠꯁꯤꯡ꯫ ꯃꯃꯥ ꯃꯄꯥꯅ ꯌꯥꯔꯕ ꯃꯤꯑꯣꯏꯁꯤꯡ ꯑꯗꯨꯗ ꯑꯜꯂꯥꯍ ꯇꯕꯥꯔꯛ ꯋ ꯇꯥꯂꯥꯅꯁꯨ ꯌꯥꯔꯕꯅꯤ, ꯑꯃꯗꯤ ꯃꯃꯥ ꯃꯄꯥꯅ ꯌꯥꯗ꯭ꯔꯕ, ꯃꯃꯥ ꯃꯄꯥꯅ ꯅꯨꯡꯁꯤꯈꯤꯗ꯭ꯔꯕ, ꯃꯃꯥ ꯃꯄꯥꯅ ꯍꯥꯏꯕ ꯏꯟꯗꯕ ꯃꯤ ꯑꯗꯨ ꯑꯜꯂꯥꯍ ꯇꯥꯂꯥꯁꯨ ꯃꯉꯣꯟꯗꯒꯤ ꯁꯥꯎꯔꯕꯅꯤ꯫ ꯃꯁꯤ ꯑꯩ ꯍꯦꯛꯇ ꯍꯥꯏꯕ ꯅꯠꯇꯦ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯍꯗꯤꯁꯇꯒꯤ ꯁꯥꯕꯤꯠ ꯑꯣꯏꯔꯕꯅꯤ꯫ ꯇꯤꯔꯃꯤꯖꯤ ꯁꯔꯤꯐꯀꯤ ꯍꯗꯤꯁ ꯑꯃ, ꯍꯖꯔꯠ ꯑꯕꯗꯨꯜꯂꯥ ꯕꯤꯟ ꯎꯃꯔ ꯔꯖꯤꯌꯜꯂꯥꯍꯨ ꯇꯥꯂꯥ ꯑꯟꯍꯨꯅ ꯔꯤꯋꯥꯌꯠ ꯇꯧꯔꯤ, ꯃꯗꯨꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "अल्लाह तबारक व तआला की रजामंदी वालिद की रजामंदी में है", ꯍꯥꯏꯕꯗꯤ ꯑꯜꯂꯥꯍ ꯇꯥꯂꯥꯒꯤ ꯑꯌꯥꯕꯁꯦ ꯑꯩꯈꯣꯏꯒꯤ ꯏꯄꯥꯒꯤ ꯑꯌꯥꯕꯗ ꯑꯜꯂꯥꯍꯒꯤꯁꯨ ꯑꯌꯥꯕꯅꯤ, ꯑꯃꯗꯤ ꯑꯜꯂꯥꯍ ꯇꯥꯂꯥꯒꯤ ꯑꯁꯥꯎꯕ ꯑꯁꯤ ꯑꯩꯈꯣꯏꯒꯤ ꯏꯄꯥꯒꯤꯁꯨ ꯑꯁꯥꯎꯕꯅꯤ꯫ ꯇꯣ ꯅꯨꯡꯁꯤꯖꯔꯕ ꯍꯖꯔꯥꯠꯁꯤꯡ, ꯀꯔꯤꯒꯨꯝꯕ ꯑꯩꯈꯣꯏꯒꯤ ꯏꯃꯥ ꯕꯕꯥꯅ ꯑꯩꯈꯣꯏꯕꯨ ꯌꯥꯔꯕꯗꯤ, ꯑꯜꯂꯥꯍ ꯇꯥꯂꯥꯅꯁꯨ ꯑꯩꯈꯣꯏꯕꯨ ꯌꯥꯔꯒꯅꯤ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅꯁꯨ ꯑꯩꯈꯣꯏꯕꯨ ꯅꯨꯡꯁꯤꯕꯤꯔꯅꯤ, ꯁꯍꯥꯕꯥꯏ ꯀꯤꯔꯥꯝꯅꯁꯨ ꯑꯩꯈꯣꯏꯕꯨ ꯌꯥꯕꯤꯔꯕꯅꯤ꯫ ꯃꯃꯥ ꯃꯄꯥꯅ ꯌꯥꯔꯕ ꯃꯤꯑꯣꯏ ꯑꯗꯨꯗꯤ ꯑꯜꯂꯥꯍ ꯇꯕꯥꯔꯛ ꯋ ꯇꯥꯂꯥꯅꯁꯨ ꯌꯥꯕꯤꯔꯕꯅꯤ꯫ ꯃꯃꯥ ꯃꯄꯥꯅ ꯌꯥꯔꯕ ꯃꯤꯑꯣꯏ ꯑꯗꯨꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅꯁꯨ ꯌꯥꯔꯕꯅꯤ, ꯁꯍꯥꯕꯥꯏ ꯀꯤꯔꯥꯝꯅꯁꯨ ꯌꯥꯔꯕꯅꯤ꯫ ꯑꯔꯁꯦ ꯏꯂꯥꯍꯤ, ꯍꯥꯏꯕꯗꯤ ꯑꯜꯂꯥꯍ ꯇꯕꯥꯔꯛ ꯋ ꯇꯥꯂꯥꯒꯤ ꯑꯔꯁꯇ ꯂꯩꯔꯤꯕ ꯐꯔꯤꯁꯇꯥꯁꯤꯡꯅꯁꯨ ꯃꯍꯥꯛꯄꯨ ꯌꯥꯔꯕꯅꯤ꯫ ꯖꯟꯅꯠꯀꯤ ꯂꯝꯕꯤ ꯃꯍꯥꯛꯀꯤꯗꯃꯛꯇ ꯍꯥꯡꯗꯣꯛꯂꯕꯅꯤ, ꯖꯍꯟꯅꯝꯒꯤ ꯂꯝꯕꯤ ꯃꯍꯥꯛꯀꯤꯗꯃꯛꯇ ꯊꯤꯡꯈ꯭ꯔꯕꯅꯤ꯫ ꯅꯨꯡꯁꯤꯖꯔꯕ ꯅꯨꯡꯁꯤꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯅ ꯑꯩꯈꯣꯏꯒꯤ ꯏꯊꯛꯇ ꯄꯤꯔꯤꯕ ꯍꯛꯁꯤꯡꯒꯤ ꯃꯅꯨꯡꯗꯒꯤ ꯈ꯭ꯋꯥꯏꯗꯒꯤ ꯍꯦꯟꯅ ꯆꯥꯎꯕ ꯍꯛꯇꯤ ꯑꯩꯈꯣꯏꯒꯤ ꯏꯃꯥ ꯕꯕꯥꯒꯤ ꯍꯛꯅꯤ꯫ ꯀꯌꯥꯝ ꯌꯥꯝ ꯆꯥꯎꯕ ꯍꯛꯅꯣ ꯍꯥꯏꯕ ꯑꯁꯤꯗꯤ, ꯅꯨꯡꯁꯤꯖꯔꯕ ꯍꯖꯔꯥꯠꯁꯤꯡ, ꯀꯅꯥꯒꯨꯝꯕ ꯃꯔꯝ ꯃꯣꯛꯄ ꯃꯃꯥ ꯃꯄꯥꯅ ꯍꯥꯏꯕ ꯏꯟꯕ ꯃꯆꯥ ꯑꯃꯅ ꯃꯃꯥ ꯑꯃꯗꯤ ꯃꯄꯥ ꯅꯠꯇ꯭ꯔꯒ ꯃꯄꯥ ꯃꯃꯥ ꯑꯅꯤꯁꯤꯒꯤ ꯃꯅꯨꯡꯗ ꯑꯃ ꯅꯠꯇ꯭ꯔꯒ ꯃꯃꯥ ꯃꯄꯥꯒꯤ ꯃꯥꯏꯀꯩꯗ ꯅꯨꯡꯁꯤꯕꯒꯤ ꯃꯤꯠꯌꯦꯡꯅ ꯑꯃꯨꯛꯈꯛꯇꯪ ꯅꯨꯡꯁꯤꯅ ꯌꯦꯡꯕ ꯃꯇꯝꯗ, ꯑꯜꯂꯥꯍ ꯇꯕꯥꯔꯛ ꯋ ꯇꯥꯂꯥꯅ ꯀꯕꯨꯜ ꯇꯧꯈ꯭ꯔꯕ ꯍꯖ ꯑꯃꯒꯤ ꯁꯋꯥꯕ ꯑꯜꯂꯥꯍ ꯇꯥꯂꯥꯅ ꯄꯤꯅꯕꯤꯒꯅꯤ꯫ ꯃꯁꯤ ꯑꯩꯅ ꯍꯦꯛꯇ ꯍꯥꯏꯕ ꯅꯠꯇꯦ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯍꯗꯤꯁꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯂꯕꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯁꯤ ꯍꯥꯏꯕ ꯃꯇꯝꯗ ꯁꯍꯥꯕꯥꯏ ꯀꯤꯔꯥꯝꯁꯤꯡꯅ ꯑꯃꯨꯛꯀ ꯍꯜꯂꯒ ꯍꯪꯒꯠꯆꯩ, "ꯌꯥ ꯔꯁꯨꯂꯜꯂꯥꯍ ꯁꯜꯂꯜꯂꯥꯍꯨ ꯑꯂꯩꯍꯤ ꯋꯁꯜꯂꯝ, ꯀꯅꯥꯒꯨꯝꯕ ꯃꯤ ꯑꯃꯅ ꯅꯣꯡꯃꯗ 100ꯔꯛ ꯃꯃꯥ ꯃꯄꯥꯒꯤ ꯃꯥꯏꯊꯣꯡꯅ ꯅꯨꯡꯁꯤꯕꯒꯤ ꯃꯤꯠꯌꯦꯡꯅ ꯌꯦꯡꯂꯕꯁꯨ, ꯃꯍꯥꯛ ꯑꯁꯤ 100ꯔꯛ ꯍꯖ ꯇꯧꯕꯒꯤ ꯁꯋꯥꯕ ꯐꯪꯒꯗ꯭ꯔꯥ?" ꯍꯥꯏꯅ ꯍꯪꯉꯤ꯫ ꯃꯇꯝꯗꯨꯗ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯍꯥ, ꯀꯔꯤꯒꯤ ꯐꯪꯗꯅꯤ? ꯃꯍꯥꯛꯅ 100ꯔꯛ ꯌꯦꯡꯂꯕꯁꯨ, 1000ꯂꯛ ꯌꯦꯡꯂꯕꯁꯨ, ꯑꯜꯂꯥꯍ ꯇꯕꯥꯔꯛ ꯋ ꯇꯥꯂꯥꯗꯤ ꯈꯖꯤꯛꯇꯪ ꯇꯧꯕꯗ ꯍꯦꯟꯅ ꯌꯥꯝꯅ ꯄꯤꯕ ꯃꯄꯨꯅꯤ꯫ ꯃꯍꯥꯛꯅ ꯑꯩꯈꯣꯏꯅ ꯇꯧꯔꯤꯕ ꯑꯗꯨꯒꯤ ꯄꯨꯟꯅ ꯂꯣꯏꯅꯃꯛ ꯁꯋꯥꯕ ꯄꯤꯕꯤꯒꯅꯤ" ꯁꯤꯅꯤ꯫ ꯍꯗꯤꯁ ꯑꯁꯤꯗ ꯑꯩꯈꯣꯏ ꯑꯃꯨꯛꯇꯪ ꯈꯟꯊꯗꯨꯅ ꯌꯦꯡꯁꯤ꯫ ꯃꯃꯥ ꯃꯄꯥꯒꯤ ꯃꯥꯏꯀꯩꯗ ꯅꯨꯡꯁꯤꯕ ꯃꯤꯠꯌꯦꯡꯅ ꯑꯃꯨꯛꯈꯛꯇꯪ ꯌꯦꯡꯕ ꯃꯇꯝꯗ, ꯑꯦꯛ ꯃꯛꯕꯨꯜ, ꯑꯜꯂꯥꯍꯅ ꯌꯥꯕꯤꯈ꯭ꯔꯕ ꯍꯖ ꯑꯃꯒꯤ ꯁꯋꯥꯕ ꯐꯪꯍꯟꯕꯤꯔꯤ꯫ ꯀꯔꯤꯒꯨꯝꯕ ꯑꯩꯈꯣꯏꯅ ꯃꯈꯣꯏꯒꯤ ꯈꯤꯗꯃꯠ ꯇꯧꯔꯒ ꯃꯇꯝ ꯈꯨꯗꯤꯡꯃꯛꯇ ꯃꯈꯣꯏꯒꯤ ꯁꯦꯕꯥꯗ ꯄꯨꯟꯁꯤ ꯂꯦꯟꯕ ꯇꯥꯔꯕꯗꯤ, ꯑꯜꯂꯥꯍ ꯇꯕꯥꯔꯛ ꯋ ꯇꯥꯂꯥꯅ ꯀꯌꯥꯝ ꯌꯥꯝꯅ ꯁꯋꯥꯕ ꯄꯤꯅꯕꯤꯒꯅꯤ꯫ ꯈꯟꯊꯗꯨꯅ ꯌꯦꯡꯕꯤꯌꯨ, ꯁꯤꯔꯤꯐ ꯌꯦꯡꯕ ꯈꯛꯇ ꯑꯜꯂꯥꯍꯅ ꯍꯖ ꯇꯧꯕꯒꯤ ꯁꯋꯥꯕ ꯄꯤꯅꯕꯤꯔꯦ꯫ ꯑꯗꯨ ꯃꯈꯣꯏꯒꯤ ꯃꯅꯥꯛꯇ ꯄꯨꯡ 24 ꯂꯩꯔꯒ ꯃꯈꯣꯏꯕꯨ ꯍꯔꯥꯎꯍꯜꯂꯒ ꯃꯈꯣꯏꯒꯤ ꯁꯦꯕꯥ ꯇꯧꯗꯨꯅ ꯂꯦꯟꯕ ꯇꯥꯔꯕꯗꯤ, ꯑꯩꯈꯣꯏꯗ ꯑꯜꯂꯥꯍ ꯇꯥꯂꯥꯅ ꯀꯌꯥꯝ ꯌꯥꯝꯅ ꯍꯦꯟꯅ ꯁꯋꯥꯕ ꯄꯤꯅꯕꯤꯒꯅꯤ꯫ ꯅꯨꯡꯁꯤꯖꯔꯕ ꯍꯖꯔꯥꯠꯁꯤꯡ, ꯑꯗꯨꯒ ꯑꯩꯈꯣꯏꯅ ꯈꯪꯖꯤꯟꯒꯗꯕ ꯑꯃꯅ, ꯏꯃꯥ ꯕꯕꯥ ꯑꯅꯤꯃꯛꯀꯤ ꯃꯅꯨꯡꯗꯒꯤ ꯏꯃꯥꯒꯤ ꯗꯔꯖꯥꯅꯁꯨ ꯕꯕꯥꯗꯒꯤ ꯑꯃꯨꯛꯀ ꯍꯦꯟꯅ ꯋꯥꯡꯏ꯫ ꯍꯥ, ꯀꯔꯤꯒꯤꯁꯨ ꯍꯦꯟꯗꯅꯤ? ꯑꯩꯈꯣꯏꯕꯨ ꯆꯥꯎꯅꯕ ꯌꯣꯛꯂꯛꯄ ꯃꯇꯝꯗ ꯑꯩꯈꯣꯏꯒꯤꯗꯃꯛꯇ ꯋꯥꯔꯛꯄ ꯑꯁꯤ ꯏꯃꯥ ꯕꯕꯥ ꯑꯅꯤ ꯑꯁꯤꯒꯤ ꯃꯅꯨꯡꯗꯒꯤ ꯏꯃꯥꯅ ꯌꯥꯝꯅ ꯁꯔꯨꯛ ꯍꯦꯟꯅ ꯋꯥꯔꯛꯏ꯫ ꯃꯔꯝꯗꯤ ꯑꯩꯈꯣꯏꯒꯤ ꯁꯪꯒꯣꯝ ꯄꯤꯊꯛꯄꯗꯒꯤ ꯂꯧꯈ꯭ꯔꯒ ꯑꯩꯈꯣꯏꯒꯤ ꯏꯁꯤꯡ ꯃꯥꯏꯁꯤꯡ ꯇꯧꯁꯤꯟꯕ, ꯄꯦꯁꯥꯞ ꯄꯈꯥꯅ, ꯁꯤ ꯄꯨꯝꯅꯃꯛ ꯑꯁꯤ ꯏꯃꯥꯅ ꯑꯩꯈꯣꯏꯒꯤꯗꯃꯛꯇ ꯂꯣꯏꯅꯃꯛ ꯇꯧꯔꯛꯂꯤꯕꯅꯤ꯫ ꯃꯔꯝ ꯑꯁꯤꯅ ꯑꯜꯂꯥꯍ ꯇꯕꯥꯔꯛ ꯋ ꯇꯥꯂꯥꯅꯁꯨ ꯍꯥꯏꯕꯤꯔꯤ, ꯏꯃꯥ ꯕꯕꯥ ꯑꯅꯤꯃꯛ ꯑꯁꯤꯒꯤ ꯃꯅꯨꯡꯗꯒꯤ ꯗꯔꯖꯥ ꯍꯦꯟꯕꯗꯤ ꯏꯃꯥꯒꯤ ꯗꯔꯖꯥꯅ ꯌꯥꯝꯅ ꯋꯥꯡꯅ ꯍꯦꯜꯂꯤ꯫ ꯃꯔꯝꯗꯤ ꯏꯃꯥꯅ ꯑꯩꯈꯣꯏꯕꯨ ꯑꯍꯥꯟꯕꯗ ꯃꯕꯨꯛ ꯃꯅꯨꯡꯗ ꯊꯥ 9 ꯑꯩꯈꯣꯏꯕꯨ ꯄꯨꯗꯨꯅ ꯆꯠꯂꯤ꯫ ꯑꯗꯨꯒꯤ ꯃꯇꯨꯡꯗ ꯏꯃꯥꯅ ꯄꯣꯛꯂꯛꯄ ꯃꯇꯝꯗ, ꯄꯣꯛꯂꯤꯉꯩ ꯃꯇꯝꯗꯨꯗ ꯋꯥꯈꯤꯕ ꯑꯗꯣ ꯑꯩꯈꯣꯏꯒꯤ ꯏꯄꯥꯒꯤ ꯃꯄꯨꯟꯁꯤ ꯆꯨꯞꯄꯒꯤ ꯃꯦꯍꯅꯠꯄꯨꯗꯤ ꯏꯃꯥꯅ ꯑꯩꯈꯣꯏꯕꯨ ꯄꯣꯛꯂꯛꯄ ꯃꯇꯝꯗ ꯋꯥꯈꯤꯕ ꯑꯗꯣ ꯑꯗꯨꯅ ꯍꯦꯟꯅ ꯆꯥꯎꯏ꯫ ꯍꯗꯤꯁ ꯁꯔꯤꯐꯇ ꯂꯥꯛꯏ, ꯕꯨꯈꯥꯔꯤ ꯁꯔꯤꯐꯀꯤ ꯍꯗꯤꯁꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗ ꯍꯥꯏꯔꯤꯕ ꯍꯗꯤꯁ ꯑꯁꯤ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯅ ꯅꯀꯜ ꯇꯧꯏ꯫ ꯅꯣꯡꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯁꯍꯥꯕꯥ ꯑꯃ ꯂꯥꯛꯂꯒ ꯍꯪꯂꯝꯃꯤ, "ꯌꯥ ꯔꯁꯨꯂꯜꯂꯥꯍ, ꯑꯩꯒꯤꯗꯃꯛꯇ ꯑꯐꯕ ꯁꯨꯂꯨꯛ ꯇꯧꯕ, ꯍꯥꯏꯕꯗꯤ ꯑꯩꯅ ꯐꯖꯅ ꯅꯨꯡꯁꯤꯅ ꯂꯨꯅ ꯇꯧꯒꯗꯕ ꯑꯁꯤ ꯑꯩꯒꯤꯗꯃꯛꯇ ꯈ꯭ꯋꯥꯏꯗꯒꯤ ꯍꯦꯟꯅ ꯗꯔꯖꯥ ꯋꯥꯡꯕ ꯑꯁꯤ ꯀꯅꯥꯅꯣ?" ꯍꯥꯏꯅ ꯍꯪꯕ ꯃꯇꯝꯗ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯎꯝꯃꯨꯀ", ꯍꯥꯏꯕꯗꯤ ꯅꯪꯒꯤ ꯅꯃꯥꯅꯤ꯫ ꯑꯃꯨꯛꯀ ꯍꯟꯅ ꯍꯪꯉꯤ, "ꯑꯗꯨꯒꯤ ꯃꯊꯪꯗ ꯀꯅꯥꯅꯣ ꯍꯥꯏꯅ꯫ ꯃꯇꯝꯗꯨꯗꯁꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏ, "ꯅꯍꯥꯛꯀꯤ ꯅꯃꯥꯅꯤ"꯫ ꯑꯃꯨꯛꯀ ꯍꯟꯅ ꯍꯪꯉꯤ, "ꯑꯗꯨꯒꯤ ꯃꯊꯪꯗ ꯀꯅꯥꯅꯣ?" ꯑꯗꯨꯗꯁꯨ ꯑꯜꯂꯥꯍꯒꯤ ꯔꯁꯨꯜꯅ ꯍꯥꯏꯕꯤꯔꯛꯏ, "ꯅꯍꯥꯛꯀꯤ ꯅꯃꯥꯅꯤ"꯫ ꯑꯗꯨꯒꯤ ꯃꯇꯨꯡꯗ ꯑꯃꯨꯛꯀꯁꯨ ꯍꯪꯉꯤ꯫ ꯑꯁꯨꯃꯥꯏꯅ ꯇꯧꯗꯅ ꯑꯍꯨꯝꯂꯛ ꯍꯪꯕꯗ ꯐꯥꯎꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ "ꯃꯗꯨꯗꯤ ꯅꯍꯥꯛꯀꯤ ꯅꯃꯥꯅꯤ" ꯍꯥꯏꯅ ꯈꯨꯝꯃꯤ꯫ ꯃꯔꯤꯔꯛ ꯁꯨꯕ ꯍꯪꯕ ꯃꯇꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯔꯤꯔꯛ ꯁꯨꯕꯗ ꯍꯥꯏꯕꯤꯔꯛꯏ, "ꯅꯍꯥꯛꯀꯤ ꯅꯄꯥꯅꯤ" ꯍꯥꯏꯅ꯫ ꯃꯁꯤꯗꯒꯤ ꯑꯩꯈꯣꯏ ꯈꯪꯕ ꯉꯝꯃꯤ, ꯏꯃꯥ ꯕꯕꯥ ꯑꯅꯤꯃꯛ ꯑꯁꯤꯒꯤ ꯃꯅꯨꯡꯗꯁꯨ ꯏꯃꯥꯅ ꯑꯩꯈꯣꯏꯒꯤꯗꯃꯛꯇ ꯈ꯭ꯋꯥꯏꯗꯒꯤ ꯍꯦꯟꯅ ꯗꯔꯖꯥ ꯋꯥꯡꯉꯤ꯫ ꯀꯔꯤꯒꯤꯁꯨ ꯍꯦꯟꯗꯅꯤ, ꯅꯨꯡꯁꯤꯖꯔꯕ ꯍꯖꯔꯥꯠꯁꯤꯡ? ꯏꯃꯥꯅ ꯖꯣ ꯑꯩꯈꯣꯏꯒꯤꯗꯃꯛꯇ ꯋꯥꯕꯤꯔꯛꯈꯤꯕ ꯑꯗꯣ, ꯃꯗꯨ ꯑꯩꯈꯣꯏꯒꯤ ꯏꯄꯥꯅ ꯌꯧꯕ ꯉꯝꯗꯦ꯫ ꯍꯣꯏ, ꯑꯩꯈꯣꯏꯒꯤ ꯏꯄꯥꯁꯨ ꯑꯩꯈꯣꯏꯒꯤꯗꯃꯛꯇ ꯋꯥꯔꯛꯇꯕ ꯅꯠꯇꯦ꯫ ꯃꯈꯣꯏꯅ ꯑꯩꯈꯣꯏꯕꯨ ꯆꯥꯎꯅꯕ ꯌꯣꯛꯅꯤꯡꯉꯥꯏꯒꯤꯗꯃꯛꯇ, ꯑꯩꯈꯣꯏꯒꯤ ꯆꯥꯅꯤꯡꯉꯥꯏꯒꯤ, ꯑꯩꯈꯣꯏꯒꯤ ꯊꯛꯅꯤꯡꯉꯥꯏꯒꯤ, ꯑꯩꯈꯣꯏꯒꯤ ꯁꯦꯠꯅꯤꯡꯉꯥꯏꯒꯤ, ꯑꯩꯈꯣꯏꯒꯤ ꯁ꯭ꯀꯨꯜ ꯀꯥꯔꯤꯉꯥꯏꯒꯤ, ꯑꯩꯈꯣꯏꯒꯤ ꯂꯥꯏꯔꯤꯛ ꯇꯝꯅꯤꯡꯉꯥꯏꯒꯤ, ꯍꯠꯇꯥ ꯀꯦ ꯑꯩꯈꯣꯏꯒꯤ ꯄꯨꯟꯁꯤ ꯑꯁꯦ ꯑꯁꯤꯒꯤ ꯁꯔꯨꯛ ꯇꯪꯈꯥꯏ ꯑꯃ ꯑꯃꯗꯤ ꯃꯗꯨꯗꯒꯤ ꯍꯦꯟꯗꯣꯛ ꯊꯣꯏꯗꯣꯛꯅ ꯑꯩꯈꯣꯏꯒꯤ ꯏꯃꯥ ꯕꯕꯥ ꯑꯗꯨꯅ, ꯏꯄꯥ ꯑꯗꯨꯅ ꯑꯩꯈꯣꯏꯒꯤꯗꯃꯛꯇ ꯋꯥꯕꯤꯔꯛꯂꯒ, ꯃꯍꯥꯛꯅ ꯑꯋꯥꯕ ꯀꯌꯥ ꯈꯥꯡꯂꯒ ꯁꯦꯟ ꯇꯥꯜꯂꯒ ꯑꯩꯈꯣꯏꯒꯤ ꯍꯔ ꯖꯔꯨꯔꯠ ꯈꯨꯗꯤꯡꯃꯛ ꯄꯨꯔꯥ ꯇꯧꯔꯛꯂꯤꯕꯅꯤ꯫ ꯑꯩꯈꯣꯏꯅ ꯇꯧꯕ ꯒꯨꯅꯥ ꯑꯃꯗꯤ ꯐꯠꯇꯕ ꯊꯕꯛ ꯈꯨꯗꯤꯡꯃꯛꯀꯤ ꯕꯗꯂꯥ ꯍꯌꯦꯡ ꯑꯜꯂꯥꯍ ꯇꯥꯂꯥꯅ ꯀꯌꯥꯃꯠꯀꯤ ꯅꯨꯃꯤꯠꯇ ꯄꯤꯒꯅꯤ꯫ ꯑꯃꯗꯤ ꯑꯩꯈꯣꯏꯅ ꯇꯧꯈ꯭ꯔꯤꯕ ꯑꯗꯨꯒꯤ ꯕꯗꯂꯥ ꯗꯨꯅꯤꯌꯥꯗ ꯄꯤꯕꯁꯨ ꯌꯥꯎꯏ ꯑꯃꯁꯨꯡ ꯑꯥꯈꯤꯔꯠꯇꯁꯨ ꯐꯪꯂꯨꯒꯅꯤ꯫ ꯑꯗꯨꯒ ꯁꯨꯛꯁꯣꯏ ꯁꯣꯏꯗꯅ ꯗꯨꯅꯤꯌꯥꯗ ꯑꯩꯈꯣꯏꯅ ꯐꯪꯒꯗꯕ ꯁꯖꯥ ꯐꯪꯒꯗꯕ ꯒꯨꯅꯥ ꯑꯃꯗꯤ ꯀꯔꯤꯅꯣ ꯍꯥꯏꯕ ꯃꯇꯝꯗ, ꯏꯃꯥ ꯕꯕꯥꯒꯤ ꯁꯥꯠꯇ ꯑꯩꯈꯣꯏꯅ ꯑꯔꯥꯟꯕ ꯊꯕꯛ ꯇꯧꯕ, ꯃꯈꯣꯏꯒꯤ ꯏꯖꯠ ꯇꯧꯗꯕ, ꯃꯈꯣꯏꯅ ꯍꯥꯏꯔꯛꯄ ꯋꯥ ꯐꯠ ꯐꯠ ꯀꯛꯊꯠꯄ, ꯃꯈꯣꯏꯅ ꯍꯥꯏꯕ ꯏꯟꯗꯕ, ꯃꯈꯣꯏꯕꯨ ꯍꯔꯥꯎꯍꯟꯗꯕ, ꯃꯈꯣꯏꯒꯤ ꯊꯃꯣꯏ ꯅꯨꯡꯉꯥꯏꯍꯟꯗꯕ, ꯃꯁꯤꯒꯤ ꯁꯖꯥꯁꯤꯗꯤ ꯑꯜꯂꯥꯍꯅ ꯗꯨꯅꯤꯌꯥꯗꯒꯤ ꯍꯧꯅ ꯄꯤꯒꯅꯦꯕ꯫ ꯗꯨꯅꯤꯌꯥꯗ ꯁꯖꯥ ꯄꯤꯔꯦ ꯍꯥꯏꯗꯨꯅ ꯍꯌꯦꯡ ꯑꯥꯈꯤꯔꯠꯇ ꯄꯤꯔꯣꯏꯗꯕ ꯅꯠꯇꯦ꯫ ꯍꯌꯦꯡ ꯑꯥꯈꯤꯔꯠꯇꯁꯨ ꯑꯗꯨꯒꯤ ꯁꯖꯥ ꯐꯪꯒꯅꯤ꯫ ꯖꯟꯅꯠ ꯃꯅꯝ ꯇꯥꯕ ꯐꯪꯉꯣꯏ꯫ ꯏꯃꯥꯒꯤ ꯈꯨꯌꯥꯈꯥꯗ ꯖꯟꯅꯠ ꯂꯩꯔꯤꯕꯅꯤ꯫ ꯑꯩꯒꯤ ꯏꯄꯥꯁꯤꯅ ꯖꯟꯅꯠꯀꯤ ꯊꯣꯡꯅꯤ꯫ ꯅꯨꯡꯁꯤꯖꯔꯕ ꯍꯖꯔꯥꯠꯁꯤꯡ, ꯖꯤꯁꯀꯤ ꯀꯗꯝ ꯍꯥꯏꯕꯗꯤ ꯃꯈꯣꯏꯒꯤ ꯈꯨꯌꯥꯗ ꯖꯟꯅꯠ ꯂꯩꯔꯤꯕ ꯑꯗꯨꯅ ꯑꯩꯈꯣꯏꯗ ꯅꯨꯡꯉꯥꯏꯇꯕ ꯂꯩꯈ꯭ꯔꯒ ꯀꯔꯝꯍꯥꯏꯅ ꯑꯩꯈꯣꯏ ꯑꯗꯨꯒꯤ ꯖꯟꯅꯠꯇꯨꯗ ꯆꯪꯂꯨꯕ ꯉꯝꯒꯅꯤ? ꯑꯩꯒꯤ ꯆꯪꯐꯝ ꯊꯣꯡ ꯑꯣꯏꯔꯤꯕ, ꯖꯟꯅꯠꯀꯤ ꯊꯣꯡ ꯑꯣꯏꯔꯤꯕ ꯑꯩꯒꯤ ꯕꯕꯥꯗꯨꯅ ꯑꯩꯉꯣꯟꯗ ꯅꯨꯡꯉꯥꯏꯇꯕ ꯂꯩꯈ꯭ꯔꯒ ꯑꯩ ꯀꯔꯝꯅ ꯖꯟꯅꯠꯇ ꯆꯪꯂꯨꯒꯅꯤ? ꯑꯩꯈꯣꯏ ꯅꯈꯣꯏꯗꯨꯗꯤ ꯌꯥꯝꯅ ꯂꯥꯞꯅ ꯊꯝꯈ꯭ꯔꯁꯤ꯫ ꯁꯍꯥꯕꯥꯏ ꯀꯤꯔꯥꯝꯒꯤ ꯋꯥꯔꯤ ꯑꯃ꯫ ꯍꯥꯏꯔꯤꯕ ꯁꯍꯥꯕꯥ ꯑꯗꯨꯒꯤ ꯃꯃꯤꯡꯗꯤ ꯑꯜꯀꯃꯥ ꯀꯧꯏ꯫ ꯃꯍꯥꯛ ꯑꯁꯤ ꯅꯃꯥꯖ ꯌꯥꯝꯅ ꯁꯣꯟꯕ, ꯅꯐꯜ ꯁꯣꯟꯕ, ꯖꯀꯥꯠ, ꯁꯗꯀꯥ, ꯑꯃꯜ ꯑꯐꯕ ꯑꯐꯕ ꯑꯃꯜ ꯈꯨꯗꯤꯡꯃꯛ ꯂꯣꯏꯅ ꯇꯧꯕ ꯁꯍꯥꯕꯥꯅꯤ꯫ ꯇꯧꯕꯇꯕꯨ ꯃꯍꯥꯛꯀꯤ ꯑꯃꯈꯛꯇꯪꯗꯤ ꯀꯔꯤꯅꯣ? ꯃꯍꯥꯛꯅ ꯃꯍꯥꯛꯀꯤ ꯅꯨꯄꯤ ꯑꯃꯗꯤ ꯃꯍꯥꯛꯀꯤ ꯃꯃꯥ ꯑꯅꯤ ꯑꯁꯦ ꯃꯥꯡꯗ ꯂꯥꯛꯄ ꯃꯇꯝꯗ ꯃꯍꯥꯛꯀꯤ ꯃꯃꯥꯗꯒꯤ ꯃꯍꯥꯛꯀꯤ ꯅꯨꯄꯤꯅ ꯍꯦꯟꯅ ꯂꯨꯅ ꯇꯧꯈꯤꯕ ꯑꯗꯨꯒꯤ ꯋꯥꯔꯤ ꯑꯃ ꯑꯩꯈꯣꯏ ꯈꯪꯃꯤꯟꯅꯁꯤ꯫ ꯁꯍꯥꯕꯥ ꯍꯥꯏꯔꯤꯕ ꯁꯍꯥꯕꯤ ꯑꯁꯦ ꯃꯍꯥꯛꯀꯤ ꯊꯋꯥꯏ ꯆꯠꯂꯝꯗꯥꯏ ꯃꯇꯝ ꯌꯧꯔꯛꯄ ꯃꯇꯝꯗ ꯃꯆꯤꯟꯗ ꯀꯂꯤꯃꯥ ꯊꯣꯛꯂꯛꯇꯔꯦ꯫ ꯀꯅꯥꯅꯣ ꯅꯨꯡꯁꯤꯖꯔꯕ ꯍꯖꯔꯥꯠꯁꯤꯡ? ꯅꯃꯥꯖꯒꯤ ꯄꯥꯕꯟꯗꯤ, ꯇꯍꯖꯨꯗꯀꯤ ꯄꯥꯕꯟꯗꯤ, ꯅꯐꯜꯒꯤ ꯄꯥꯕꯟꯗꯤ, ꯁꯗꯀꯥ, ꯔꯣꯖꯥ, ꯑꯃꯜ ꯈꯨꯗꯤꯡꯃꯛꯇ ꯑꯋꯥꯠꯄ ꯑꯃꯠꯇ ꯂꯩꯇ꯭ꯔꯕ ꯁꯍꯥꯕꯥꯏ ꯀꯤꯔꯥꯝ, ꯃꯃꯤꯡ ꯀꯔꯤ? ꯑꯜꯀꯃꯥ ꯍꯥꯏꯔꯤꯕ ꯁꯍꯥꯕꯥ ꯑꯁꯦ ꯃꯁꯤ ꯁꯤꯔꯝꯗꯥꯏ ꯃꯇꯝꯗ ꯃꯆꯤꯟꯗ ꯀꯂꯤꯃꯥ ꯊꯣꯛꯂꯛꯇꯔꯦ꯫ ꯃꯌꯥꯝ ꯋꯥꯅꯔꯦ, ꯀꯔꯤꯅꯣ ꯇꯧꯔꯤꯁꯦꯅ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯀꯧꯔꯛꯂꯦ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗ ꯍꯪꯉꯦ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯪꯉꯤ, ꯃꯍꯥꯛꯀꯤ ꯃꯃꯥ ꯍꯤꯡꯂꯤꯕ꯭ꯔꯥ? ꯃꯍꯥꯛꯀꯤ ꯃꯃꯥ ꯃꯄꯥ ꯍꯤꯡꯂꯤꯕ꯭ꯔꯥ? ꯃꯍꯥꯛꯀꯤ ꯃꯃꯥ ꯂꯩꯔꯤ ꯍꯥꯏꯔꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯃꯃꯥꯗꯨ ꯀꯧꯁꯜꯂꯒ ꯍꯪꯉꯦ, "ꯅꯪ ꯅꯪꯒꯤ ꯅꯆꯥꯁꯤꯗ ꯀꯔꯤ ꯅꯨꯡꯉꯥꯏꯇꯕ ꯂꯩꯕꯅꯣ?" ꯍꯪꯕ ꯃꯇꯝꯗ ꯃꯃꯥꯗꯨꯅ ꯍꯥꯏꯔꯛꯏ, "ꯑꯩ ꯃꯉꯣꯟꯗ ꯅꯨꯡꯉꯥꯏꯇꯕ ꯑꯃꯠꯇ ꯂꯩꯇꯦ꯫ ꯕꯁ ꯑꯩꯅ ꯄꯦꯟꯗꯕ ꯑꯃꯈꯛꯇꯤ, ꯑꯩꯒ ꯃꯥꯒꯤ ꯅꯨꯄꯤꯒ ꯑꯩ ꯃꯥꯒꯤ ꯃꯃꯥꯡꯗ ꯂꯥꯛꯄ ꯃꯇꯝꯗ ꯑꯩꯒꯤ ꯋꯥꯗꯨꯅ ꯂꯩꯊꯣꯛꯑꯒ ꯃꯥꯒꯤ ꯅꯨꯄꯤꯒꯤ ꯋꯥꯅ ꯂꯧꯔꯒ ꯃꯥꯅ ꯑꯗꯨꯃꯥꯏꯅ ꯇꯧꯕꯁꯦ, ꯃꯁꯤꯈꯛꯇꯤ ꯑꯩ ꯅꯨꯡꯉꯥꯏꯇꯦ" ꯍꯥꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯃꯥꯗꯨꯗ ꯍꯥꯏ, "ꯅꯍꯥꯛ ꯅꯪꯒꯤ ꯅꯆꯥꯁꯦ ꯀꯣꯛꯊꯣꯛꯄꯤꯌꯨ" ꯁꯤꯅꯤ꯫ ꯃꯍꯥꯛꯅ ꯍꯥꯏ, "ꯃꯁꯤ ꯑꯩ ꯌꯥꯝꯅ ꯅꯨꯡꯉꯥꯏꯇꯦ, ꯑꯩ ꯀꯣꯛꯑꯣꯏ" ꯍꯥꯏ꯫ ꯃꯇꯝꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝꯁꯤꯡꯗ ꯍꯥꯏꯔꯦ, "ꯁꯤꯡ ꯄꯩꯁꯜꯂꯨ"꯫ ꯃꯃꯥꯗꯨꯅ ꯍꯪꯉꯤ, "ꯀꯔꯤꯒꯤꯅꯣ ꯌꯥ ꯔꯁꯨꯂꯜꯂꯥꯍ, ꯅꯍꯥꯛꯅ ꯁꯤꯡ ꯄꯩꯖꯜꯍꯜꯂꯤꯕꯁꯦ?" "ꯅꯪꯒꯤ ꯅꯆꯥꯁꯦ ꯁꯤ ꯁꯤꯡꯁꯤꯗ ꯃꯩ ꯊꯥꯅꯤꯡꯉꯥꯏꯅꯤ꯫" "ꯏꯁ, ꯑꯩꯒꯤ ꯏꯆꯥꯕꯨ ꯀꯔꯝꯅ ꯁꯤꯡ ꯃꯩ ꯊꯥꯒꯗꯧꯔꯤꯃꯣ? ꯑꯩ ꯏꯆꯥ ꯃꯩ ꯊꯥꯕꯤꯒꯅꯨꯅ" ꯍꯥꯏꯕ꯫ ꯑꯜꯂꯥꯍꯒꯤ ꯔꯁꯨꯜꯅ ꯍꯥꯏ, "ꯉꯁꯤ ꯗꯨꯅꯤꯌꯥꯒꯤ ꯃꯩꯁꯤꯗ ꯊꯥꯗꯕ ꯇꯥꯔꯕꯁꯨ, ꯅꯍꯥꯛꯅ ꯅꯍꯥꯛꯀꯤ ꯊꯃꯣꯏꯗ ꯅꯨꯡꯉꯥꯏꯇꯕ ꯂꯩꯔꯤꯕ ꯑꯗꯨ ꯀꯔꯤꯒꯨꯝꯕ ꯅꯍꯥꯛꯅ ꯀꯣꯛꯊꯣꯛꯇꯕ ꯇꯥꯔꯕꯗꯤ, ꯅꯍꯥꯛꯀꯤ ꯅꯆꯥꯁꯦ ꯍꯌꯦꯡ ꯑꯜꯂꯥꯍꯅ ꯖꯍꯟꯅꯝꯒꯤ ꯃꯩꯗ ꯊꯥꯊꯔꯨꯔꯅꯤ꯫" ꯃꯇꯝꯗꯨꯗ ꯃꯃꯥꯗꯨꯅ ꯃꯆꯥꯗꯨꯕꯨ ꯀꯣꯛꯊꯣꯔꯛꯄꯤꯈꯤꯕ ꯃꯤꯀꯨꯞ ꯑꯗꯨꯗ ꯃꯍꯥꯛꯀꯤ ꯃꯆꯤꯟꯗꯒꯤ ꯀꯂꯤꯃꯥ ꯊꯣꯛꯈꯤ꯫ ꯃꯨꯍꯇꯔꯝ ꯍꯖꯔꯥꯠ, ꯑꯩꯈꯣꯏ ꯅꯈꯣꯏꯗꯒꯤ ꯍꯦꯟꯅ ꯂꯥꯞꯈ꯭ꯔꯕ ꯁꯍꯥꯕꯥꯏ ꯀꯤꯔꯥꯝ, ꯖꯤꯟꯀꯤ ꯃꯈꯣꯏꯒꯤ ꯃꯇꯤꯛ ꯃꯒꯨꯟ ꯑꯜꯂꯥꯍꯅ ꯀꯨꯔꯥꯟꯗ "ꯔꯖꯤꯌꯜꯂꯥꯍꯨ ꯑꯟꯍꯨꯝ ꯋ ꯔꯖꯨ ꯑꯟ", ꯑꯩꯅ ꯃꯈꯣꯏꯕꯨ ꯌꯥꯔꯕꯅꯤ, ꯃꯈꯣꯏꯅ ꯑꯩꯕꯨ ꯌꯥꯔꯕꯅꯤ ꯍꯥꯏꯔꯤꯕ ꯁꯍꯥꯕꯥꯗꯣ ꯑꯗꯨ ꯐꯥꯎꯕ ꯃꯆꯤꯟꯗꯒꯤ ꯀꯂꯤꯃꯥ ꯊꯣꯛꯄ ꯉꯝꯈꯤꯗꯦ꯫ ꯀꯔꯤ ꯑꯣꯏꯒꯅꯤ ꯑꯩꯈꯣꯏꯒꯤꯗꯃꯛꯇꯗꯤ? ꯑꯩꯈꯣꯏꯒꯤ ꯆꯤꯟꯗꯒꯤ ꯀꯂꯤꯃꯥ ꯊꯣꯛꯄ ꯉꯝꯈꯤꯗ꯭ꯔꯥ, ꯅꯨꯡꯁꯤꯖꯔꯕ ꯍꯖꯔꯥꯠꯁꯤꯡ? ꯑꯃꯗꯤ ꯍꯌꯦꯡ ꯑꯩꯈꯣꯏ ꯀꯌꯥꯃꯠꯀꯤ ꯅꯨꯃꯤꯠꯇ ꯑꯜꯂꯥꯍꯒꯤ ꯃꯃꯥꯡꯗ ꯀꯔꯝꯅ ꯂꯦꯞꯂꯨꯒꯅꯤ? ꯖꯤꯟꯀꯤ ꯃꯈꯣꯏꯅ ꯑꯩꯈꯣꯏꯒꯤꯗꯃꯛꯇ ꯇꯧꯕꯤꯔꯛꯈꯤꯕ ꯃꯌꯥꯝ ꯑꯗꯨ ꯄꯨꯝꯅꯃꯛ ꯑꯩꯈꯣꯏꯅ ꯃꯈꯣꯏꯒꯤ ꯂꯣꯏꯅꯃꯛ ꯁꯤꯡꯕꯗꯤ ꯉꯝꯕ ꯅꯠꯇꯦ, ꯑꯗꯨꯕꯨ ꯃꯈꯣꯏꯅ ꯑꯍꯜ ꯑꯣꯏꯖꯜꯂꯛꯂꯕ ꯃꯇꯝꯗ ꯃꯈꯣꯏꯒꯤ ꯁꯦꯕꯥ ꯇꯧꯔꯒ ꯃꯈꯣꯏꯒꯤ ꯊꯃꯣꯏ ꯍꯔꯥꯎꯍꯟꯈꯤꯕ ꯑꯁꯤꯈꯛꯅ ꯑꯩꯈꯣꯏꯒꯤꯗꯤ ꯃꯥꯏ ꯄꯥꯛꯅꯤꯡꯉꯥꯏꯒꯤ ꯖꯔꯤꯌꯥ ꯑꯣꯏꯒꯗꯧꯔꯤꯕꯅꯤ꯫ ꯃꯨꯍꯇꯔꯝ ꯍꯖꯔꯥꯠ, ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ, ꯑꯃꯗꯤ ꯏꯃꯥ ꯕꯕꯥ ꯂꯩꯔꯤꯕ ꯑꯁꯤꯒꯤ ꯑꯩꯈꯣꯏ ꯃꯄꯨꯡ ꯐꯥꯅ ꯁꯦꯕꯥ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯃꯇꯝꯁꯨ ꯌꯥꯝꯅ ꯁꯥꯡꯈ꯭ꯔꯦ꯫ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ꯫ ꯑꯥꯃꯤꯟ꯫